ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯂꯣꯗ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯂꯝꯕꯤꯗ ꯊꯦꯡꯅꯈꯤꯕꯤ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯝꯕꯤꯗ ꯊꯦꯡꯅꯈꯤꯕꯤ꯫ ꯑꯌꯨꯛꯀꯤ ꯃꯇꯝꯅꯤ꯫ ꯆꯟꯆꯟꯗꯨ ꯁ꯭ꯀꯨꯜ ꯆꯠꯅꯕꯒꯤꯗꯃꯛꯇ ꯗ꯭ꯔꯦꯁ ꯂꯣꯏꯁꯤꯜꯂꯤ꯫ ꯃꯍꯥꯛꯀꯤ ꯃꯃꯥꯅ ꯃꯍꯥꯛꯄꯨ ꯗ꯭ꯔꯦꯁ ꯂꯣꯏꯁꯤꯜꯂꯤꯕꯗꯨꯗ ꯃꯇꯦꯡ ꯄꯥꯡꯕꯤꯔꯤ꯫ ꯃꯇꯝ ꯑꯗꯨꯗ ꯆꯟꯆꯟꯅ ꯃꯍꯥꯛꯀꯤ ꯃꯃꯥꯗ ꯍꯟꯗꯛꯀꯤ ꯁ꯭ꯀꯨꯜꯒꯤ ꯏꯁꯀꯥꯔꯁꯟ ꯑꯁꯤꯗꯤ ꯏꯃꯥ ꯑꯩꯁꯨ ꯆꯠꯀꯦ ꯍꯥꯏꯗꯨꯅ ꯃꯃꯥꯗ ꯅꯤꯡꯉꯥꯏ ꯇꯧꯔꯤ꯫ ꯆꯟꯆꯟ ꯀ꯭ꯂꯥꯁ 4 ꯀꯥꯕꯗ ꯉꯥꯏꯔꯤꯕ ꯑꯉꯥꯡ ꯅꯨꯄꯤ ꯃꯆꯥꯅꯤ꯫ ꯃꯇꯝ ꯑꯗꯨꯗ ꯃꯍꯥꯛꯀꯤ ꯃꯃꯥꯅ ꯌꯥꯔꯣꯏ ꯅꯈꯣꯏꯒꯤ ꯁ꯭ꯀꯨꯜ ꯑꯗꯨꯕꯨ ꯀ꯭ꯂꯥꯁ ꯀꯌꯥꯗꯒꯤꯅ ꯀꯌꯥ ꯐꯥꯎꯕ ꯏꯁꯀꯥꯔꯁꯟ ꯆꯠꯄ ꯌꯥꯒꯅꯤ ꯍꯥꯏꯒꯦ ꯍꯥꯏꯗꯨꯅ ꯍꯪꯉꯤ꯫ ꯃꯇꯝ ꯑꯗꯨꯗ ꯆꯟꯆꯟꯅ ꯀ꯭ꯂꯥꯁ 4ꯗꯒꯤꯅ ꯀ꯭ꯂꯥꯁ 10 ꯐꯥꯎꯕꯅꯤ ꯍꯥꯏꯗꯨꯅ ꯈꯨꯝꯃꯤ꯫ ꯋꯥꯐꯝ ꯑꯗꯨ ꯇꯥꯕꯗ ꯆꯟꯆꯟꯒꯤ ꯃꯃꯥꯅ ꯌꯥꯝꯅ ꯁꯥꯎꯅ ꯁ꯭ꯀꯨꯜ ꯑꯗꯨꯒꯤ ꯁꯤꯜꯂꯤ ꯂꯥꯡꯂꯤꯕꯁꯤꯡ ꯑꯗꯨꯗ ꯆꯩꯔꯤ ꯃꯗꯨꯗꯤ ꯑꯉꯥꯡ ꯑꯄꯤꯛꯄꯁꯤꯡꯁꯤꯕꯨ ꯄꯨꯔꯒ ꯀꯔꯤ ꯇꯧꯅꯒꯦ ꯍꯥꯏꯔꯤꯕꯅꯣ ꯈꯪꯗꯦꯅꯦ꯫ ꯑꯉꯥꯡ ꯃꯆꯥꯁꯤꯡꯁꯤ ꯄꯨꯔꯒ ꯋꯥꯏ ꯆꯤꯟꯅꯅꯕ ꯀ꯭ꯂꯥꯁ 6ꯗꯒꯤꯅ 10 ꯐꯥꯎꯕ ꯆꯠꯂꯁꯨ ꯌꯥꯕꯗꯨꯕꯨ꯫ ꯑꯗꯨꯝꯅ ꯍꯥꯏꯕ ꯑꯗꯨꯗ ꯆꯟꯆꯟꯅ ꯏꯃꯥ ꯑꯩ ꯑꯉꯥꯡ ꯅꯠꯇ꯭ꯔꯕꯅꯦ ꯈꯌꯥꯝ ꯆꯥꯎꯔꯕꯅꯤ ꯈꯪꯉꯕꯣ꯫ ꯋꯥꯐꯝ ꯑꯗꯨꯗ ꯆꯟꯆꯟꯒꯤ ꯃꯃꯥꯅ ꯅꯣꯛꯂꯒ ꯍꯣ ꯆꯥꯎꯔꯦ ꯄꯤꯛꯄꯒꯤ ꯋꯥꯅꯤ ꯑꯁꯣꯝꯅ ꯍꯥꯏꯔꯒ ꯆꯟꯆꯟꯒꯤ ꯃꯃꯥꯅ ꯐꯥꯒꯤ ꯇꯥꯗꯨꯅ ꯅꯣꯛꯏ꯫ ꯃꯁꯤꯗꯒꯤꯗꯤ ꯆꯟꯆꯟꯅ ꯃꯍꯥꯛꯀꯤ ꯃꯃꯥ ꯗꯣꯁꯤꯂꯥꯗ ꯑꯣꯟꯁꯤꯟꯗꯨꯅ ꯃꯃꯥ ꯆꯠꯂꯨꯒꯦꯀꯣ ꯍꯥꯏꯗꯨꯅ ꯍꯩꯔꯤ꯫ ꯃꯇꯝ ꯑꯗꯨꯗ ꯗꯣꯁꯤꯂꯥꯅ ꯍꯣꯏ ꯅꯄꯥꯕꯨꯡ ꯂꯥꯛꯂꯒꯅꯦ ꯈꯟꯅꯈꯤꯒꯦꯀꯣ ꯅꯄꯥꯕꯨꯡꯅ ꯌꯥꯗ꯭ꯔꯕꯗꯤ ꯑꯩꯅ ꯌꯥꯕ ꯉꯝꯂꯣꯏ꯫ ꯋꯥꯐꯝ ꯑꯗꯨꯗ ꯆꯟꯆꯟꯅ ꯕꯕꯥꯒꯤ ꯑꯩꯅ ꯌꯥꯅꯕ ꯍꯥꯏꯅꯒꯦꯕ ꯏꯃꯥ ꯍꯥꯏꯔꯝꯗꯨꯅ ꯃꯃꯥꯗ ꯅꯤꯡꯉꯥꯏ ꯇꯧꯔꯤ꯫ ꯁ꯭ꯀꯨꯜ ꯆꯠꯂꯣꯏ ꯍꯥꯏꯗꯨꯅ ꯅꯤꯡꯉꯥꯏ ꯇꯧꯔꯛꯄꯗꯨꯗ ꯆꯟꯆꯟꯒꯤ ꯃꯃꯥ ꯗꯣꯁꯤꯂꯥꯅ ꯍꯣ ꯐꯔꯦꯁꯦ ꯏꯃꯥꯅ ꯍꯥꯏꯅꯕꯤꯒꯦ ꯍꯥꯏꯔꯒ ꯆꯟꯆꯟꯗꯣ ꯁ꯭ꯀꯨꯜꯒꯤ ꯕꯦꯜ ꯂꯥꯛꯂꯦ ꯍꯥꯏꯗꯨꯅ ꯑꯗꯨꯃꯛ ꯊꯤꯟꯈ꯭ꯔꯦ꯫ ꯃꯁꯤꯒꯤ ꯃꯇꯨꯡ ꯆꯟꯆꯟꯗꯣ ꯁ꯭ꯀꯨꯜ ꯑꯗꯨꯗ ꯃꯍꯥꯛꯅ ꯏꯁꯀꯥꯔꯁꯟ ꯆꯠꯂꯕꯗꯤ ꯑꯗꯨ ꯂꯩꯒꯅꯤ ꯑꯗꯥ ꯂꯩꯒꯅꯤ ꯍꯥꯏꯗꯨꯅ ꯑꯃꯗꯤ ꯃꯈꯣꯏꯅ ꯆꯠꯀꯗꯧꯔꯤꯕ ꯂꯝꯁꯤꯡ ꯑꯗꯨꯗ ꯂꯩꯔꯝꯒꯗꯕ ꯄꯣꯠꯁꯤꯡ ꯑꯗꯨꯒꯤ ꯋꯥꯈꯜ ꯁꯥꯒꯠꯇꯨꯅ ꯌꯥꯝꯅ ꯍꯔꯥꯎ ꯅꯨꯡꯉꯥꯏꯅ ꯀ꯭ꯂꯥꯁ ꯑꯗꯣ ꯂꯥꯡꯂꯤ꯫ ꯃꯈꯣꯏꯅ ꯏꯁꯀꯥꯔꯁꯟ ꯆꯠꯀꯗꯕ ꯃꯇꯝꯁꯦ ꯁꯨꯞꯅꯒꯤ ꯅꯨꯃꯤꯠ 5ꯅꯤꯃꯨꯛꯇꯃꯛ ꯉꯥꯏꯔꯕꯅꯤ꯫ ꯃꯇꯝ ꯑꯗꯨꯗ ꯀ꯭ꯂꯥꯁ ꯑꯗꯨꯗ ꯂꯩꯔꯤꯕ ꯑꯉꯥꯡꯁꯤꯡ ꯄꯨꯝꯅꯃꯛ ꯃꯊꯨꯝ ꯃꯔꯥꯝ ꯍꯧꯕ ꯃꯇꯝꯅꯤ꯫ ꯆꯠꯄ ꯐꯪꯂꯔꯣꯏꯗꯕ ꯄꯩꯁꯥ ꯊꯥꯡꯗꯣꯛꯄ ꯉꯝꯗꯕ ꯑꯉꯥꯡꯁꯤꯡꯅ ꯊꯋꯥꯏ ꯅꯨꯡꯉꯥꯏꯇꯅ ꯂꯩꯔꯤ꯫ ꯑꯗꯨꯕꯨ ꯃꯃꯥꯟꯅꯕꯁꯤꯡꯅ ꯆꯠꯈꯤꯗꯧꯔꯤꯕ ꯑꯗꯨꯗꯁꯨ ꯃꯈꯣꯏꯁꯨ ꯅꯨꯡꯉꯥꯏꯕ ꯐꯣꯡꯗꯣꯛꯄ ꯑꯣꯏꯅ ꯅꯣꯏꯅ ꯆꯠꯄ ꯃꯇꯝꯗ ꯑꯗꯨ ꯂꯩꯔꯛꯎ ꯑꯗꯥ ꯂꯩꯔꯛꯎ ꯍꯥꯏꯗꯨꯅ ꯄꯣꯠ ꯇꯞꯅꯔꯤ ꯑꯃꯗꯤ ꯅꯈꯣꯏꯅ ꯖꯨꯗ ꯆꯪꯂꯕꯗꯤ ꯁꯖꯤ ꯁꯉꯥꯏ ꯌꯦꯡꯂꯛꯎ ꯀꯩ ꯌꯦꯡꯂꯛꯎ ꯂꯥꯏꯔꯦꯟ ꯌꯦꯡꯂꯛꯎ ꯍꯥꯏꯗꯨꯅ ꯃꯈꯣꯏꯗꯁꯨ ꯑꯣꯔꯗꯔ ꯇꯧꯔꯤ꯫ ꯃꯇꯝ ꯑꯗꯨꯗ ꯃꯃꯥꯟꯅꯕꯁꯤꯡ ꯑꯗꯨꯅꯁꯨ ꯌꯥꯝꯅ ꯍꯔꯥꯎꯅ ꯑꯩꯅ ꯌꯦꯡꯂꯛꯀꯦ ꯍꯥꯏꯗꯨꯅ ꯃꯣꯏꯅꯃꯛ ꯋꯥꯔꯤ ꯁꯥꯟꯅꯔꯤ꯫ ꯑꯗꯨꯝꯅ ꯁ꯭ꯀꯨꯜ ꯑꯗꯨꯗ ꯌꯥꯝꯅ ꯍꯔꯥꯎ ꯅꯨꯡꯉꯥꯏꯅ ꯀ꯭ꯂꯥꯁ ꯑꯗꯨ ꯂꯣꯏꯁꯤꯜꯂꯕꯒꯤ ꯇꯨꯡꯗ ꯆꯟꯆꯟ ꯃꯌꯨꯝꯂꯣꯝꯗ ꯍꯜꯂꯛꯈꯤ꯫ ꯑꯗꯨꯝꯅ ꯃꯍꯥꯛꯅ ꯃꯌꯨꯝꯂꯣꯝꯗ ꯍꯜꯂꯛꯄꯒꯤ ꯂꯝꯕꯤꯗ ꯃꯍꯥꯛꯅ ꯇꯣꯡꯂꯤꯕ ꯒꯥꯔꯤ ꯑꯗꯣ ꯒꯥꯔꯤ ꯕꯥꯏꯛ ꯊꯧꯔꯛꯄ ꯅꯨꯄꯥ ꯃꯆꯥ ꯈꯔꯒ ꯊꯣꯝꯖꯤꯟꯅꯒꯦ ꯇꯧꯕꯗꯒꯤ ꯒꯥꯔꯤ ꯑꯗꯨ ꯃꯃꯥꯏ ꯈꯪꯂꯩ ꯂꯩꯊꯣꯛꯄꯗ ꯈꯔ ꯍꯥꯏꯕꯗꯒꯤ ꯇꯨꯒꯦ ꯇꯧꯈꯤ꯫ ꯃꯇꯝ ꯑꯗꯨꯗ ꯗ꯭ꯔꯥꯏꯚꯔ ꯑꯗꯨꯅ ꯒꯥꯔꯤ ꯊꯧꯔꯤꯕ ꯅꯨꯄꯥ ꯃꯆꯥꯁꯤꯡ ꯑꯗꯨꯗ ꯒꯥꯔꯤ ꯑꯗꯨ ꯈꯥꯝꯃꯒ ꯂꯥꯎꯗꯨꯅ ꯆꯩꯈꯤ꯫ ꯒꯥꯔꯤ ꯃꯆꯥꯁꯤꯡ ꯑꯗꯨꯅꯁꯨ ꯁꯣꯏꯈꯤꯕꯅꯤ ꯇꯥꯃꯣ ꯍꯥꯏꯔꯝꯂꯒ ꯌꯥꯝꯅ ꯌꯥꯡꯅ ꯊꯧꯈ꯭ꯔꯦ꯫ ꯃꯈꯣꯏꯁꯨ ꯑꯊꯨꯕꯒꯤ ꯑꯃ ꯂꯥꯛꯄꯗ ꯁꯣꯏꯅꯈꯤꯕꯖꯥꯠꯅꯤ ꯒꯣꯂꯥꯏ ꯑꯗꯨꯗ꯫ ꯃꯁꯤꯗꯒꯤꯗꯤ ꯃꯈꯣꯏꯒꯤ ꯆꯟꯆꯟ ꯍꯣꯏꯒꯤ ꯀꯥꯡꯕꯨꯗꯣ ꯑꯁꯨꯝ ꯂꯥꯛꯄꯅ ꯆꯟꯆꯟꯒꯤꯁꯨ ꯃꯌꯨꯝ ꯌꯧꯔꯗꯨꯅ ꯃꯍꯥꯛ ꯂꯩꯍꯧꯔꯤ꯫ ꯃꯁꯤꯗꯒꯤ ꯆꯟꯆꯟꯅ ꯏꯃꯨꯡꯗ ꯍꯦꯛ ꯌꯧꯔꯛꯄꯒ ꯆꯟꯆꯟꯅ ꯃꯃꯥꯕꯨ ꯀꯣꯏꯊꯤ ꯊꯤꯔꯛꯏ꯫ ꯃꯍꯥꯛꯀꯤ ꯕꯦꯒ ꯑꯃꯗꯤ ꯃꯍꯥꯛꯀꯤ ꯗ꯭ꯔꯦꯁ ꯑꯃꯠꯇ ꯍꯣꯡꯗꯣꯛꯄ ꯅꯠꯇꯦ ꯊꯅꯝꯕ ꯅꯠꯇꯦ꯫ ꯃꯃꯥꯕꯨ ꯀꯧꯗꯨꯅ ꯀꯣꯏꯊꯤ ꯊꯤꯔꯛꯄꯗ ꯃꯃꯥ ꯗꯣꯁꯤꯂꯥꯅ ꯍꯥꯏ ꯀꯩꯗꯧꯔꯒꯦꯅꯦ ꯅꯪꯕꯣ ꯍꯥꯏꯗꯨꯅ ꯆꯥꯛꯈꯨꯝꯗꯒꯤ ꯈꯨꯝꯂꯛꯏ꯫ ꯃꯇꯝ ꯑꯗꯨꯗ ꯗꯣꯁꯤꯂꯥ ꯆꯥꯛꯈꯨꯝꯗ ꯆꯥꯛ ꯊꯣꯡꯗꯨꯅ ꯂꯩꯔꯝꯃꯤ꯫ ꯗꯣꯁꯤꯂꯥꯒꯤ ꯃꯅꯥꯛꯇ ꯆꯟꯆꯟ ꯆꯦꯟꯁꯤꯜꯂꯛꯇꯨꯅ ꯃꯃꯥ ꯑꯩꯈꯣꯏꯅ ꯍꯥꯏꯕ ꯄꯤꯀꯤꯅꯤꯛꯇꯣ ꯅꯨꯃꯤꯠ 5ꯅꯤ ꯈꯛꯇ ꯉꯥꯏꯔꯦ ꯑꯗꯣ ꯑꯩ ꯆꯠꯀꯦꯀꯣ ꯁꯦꯟꯊꯥꯡꯗꯣ ꯄꯤꯕꯤꯌꯣꯕ꯫ ꯑꯗꯨꯝꯅ ꯍꯥꯏꯔꯛꯄꯗꯨꯗ ꯗꯣꯁꯤꯂꯥꯅ ꯁꯦꯟꯊꯥꯡꯗꯨꯕꯨ ꯀꯌꯥꯅꯣ ꯍꯥꯏꯗꯨꯅ ꯍꯪꯉꯤ꯫ ꯃꯗꯨꯗ ꯆꯟꯆꯟꯅ ꯂꯨꯄꯥ 500 ꯈꯛꯇꯅꯤ ꯍꯥꯏꯗꯨꯅ ꯈꯨꯝꯃꯤ꯫ ꯃꯇꯝ ꯑꯗꯨꯗ ꯗꯣꯁꯤꯂꯥꯅ ꯆꯟꯆꯟꯒꯤ ꯃꯇꯧ ꯌꯦꯡꯒꯦ ꯈꯜꯂꯗꯨꯅ ꯏꯃꯥꯏꯄꯦꯝꯃ ꯂꯨꯄꯥ 500 ꯍꯥꯏꯔꯒ ꯃꯀꯣꯛ ꯄꯥꯏꯗꯨꯅ ꯐꯝꯊꯅꯩ꯫ ꯃꯇꯝ ꯑꯗꯨꯗ ꯆꯟꯆꯟꯅ ꯂꯨꯄꯥ 500 ꯁꯤꯕꯨ ꯀꯌꯥꯝ ꯌꯥꯝꯕ ꯄꯩꯁꯥꯅꯣ ꯑꯩꯈꯣꯏ ꯄꯥꯕꯨꯡꯗ ꯍꯥꯏꯌꯣ ꯁꯣꯏꯗꯅ ꯄꯤꯔꯛꯀꯅꯤ ꯍꯥꯏꯗꯨꯅ ꯈꯨꯝꯃꯤ꯫ ꯗꯣꯁꯤꯂꯥ ꯃꯃꯥꯏ ꯂꯩꯊꯣꯛꯂꯒ ꯅꯣꯛꯏ ꯑꯗꯨꯒ ꯑꯣꯟꯁꯤꯜꯂꯛꯂꯒ ꯍꯥꯏ ꯌꯦꯡꯉꯨ ꯉꯁꯤꯒꯤꯅ ꯌꯦꯡꯉꯨ ꯇꯨꯁꯦ ꯊꯥꯎ ꯕꯇꯜꯁꯦ ꯊꯥꯎ ꯑꯃꯠꯇ ꯌꯥꯎꯗ꯭ꯔꯦ ꯆꯤꯔꯒꯅꯤ ꯉꯧꯒꯗꯧꯔꯤꯕꯁꯦ ꯑꯁꯨꯛ ꯌꯥꯝꯅ ꯄꯩꯁꯥ ꯄꯥꯏꯗ꯭ꯔꯕ ꯀꯥꯜ ꯑꯁꯤꯗ ꯅꯪꯅ ꯏꯁꯀꯥꯔꯁꯟ ꯆꯠꯀꯅꯤ ꯍꯥꯏꯗꯨꯅ ꯃꯨꯛꯂꯤꯕꯁꯤꯕꯨ ꯀꯗꯥꯏꯗꯒꯤ ꯄꯩꯁꯥꯅ ꯆꯠꯀꯗꯧꯔꯤꯕꯅꯣ ꯍꯥ ꯑꯩꯅꯦ ꯍꯣꯔꯦꯟ ꯅꯨꯃꯤꯗꯥꯡꯗꯣ ꯍꯨꯔꯥꯟꯕ ꯆꯠꯀꯦ
nganu hura ma chakeba adu dugane mingode gi yen nganu hura luragane matuda yon thoko paisa don nangon ga pirage mayamna phadana phurabadi ima se pungtoi toi yesu to yasenu dusilana sausinaraga injang do kak semba adu da chanchan do mathai khara nungairamdi mahakna khalamba asa amadi mamanaba sing adu da mahaksu soidenis ka chanchat-kani mamana yahaure haiduna makhau pongna ngangluriba do ikairakladuna mahak matom ta mamai nontharaga dining table adu da chut kapi matam adu da dusilana changchilaktuna o phagi tawbane napabungna ne chatlu hairamlabani ado ngoksinabadi yari ko nang wafam adu tabla chanchan do mapi teitok tuna ai asin bagi chatuira mama haiduna hangai dusilana nusiraba masagi mataw adu da nukladuna mapi teitok piraga chatade kaino ichana tomdani haiduna larikha wado lokthok piri madugi matungda pamduna puraknaga mahaki kada mapi maron hongtok piri matawa sumna dusilana chanchan iskashan chatpado yakri asomna matam madu haukibana iskashan chatkadaba hayengni haiba numit adugi numidang ado oirakli numidang adugi mathang nonganbada chanchan iskashan chatkadoribani numidang adu badi chanchan masado yamna khoirang-jari hayeng kari pot puba senna kayam puba kari pot leirakpa mukuri yinglugaduriba mafamsing aduna kayagi matik phajaba haibado wakhanna pangsada sagatuna mama amadi mapabungda hangladuna mahak matomta panongda nungaijari larika amata pawja nati matam aduta chanchan ki mapabung thabalna hai chathok matamdane yarbi makhai mi ani ohum natana chatkanuko natonda chatpa yadi mapan thuninglabasu amabu torobasu ozada hairam laga chakadabani aduga halakpadasu ozada aikhoi halae oza haikadabani ko bab tarabro nangbo adumna hangbadu da chanchana tari babung haiduna khumi matam aduda dusilana aina nangonda pigadaru paisa se maram chadna sijinaba yaroi maram chadna hek sijinaraba nang aina kaidogi yengu aduga ne phamba matamda thona audana khut tindukanuko aduga nang rithoklaga ne pochai yengmasu yaroi phab tarabra nang tare mama asomna chanchan amadi dusila aduga mapabung thabal makoi singado wari watai sana chak chanabagi damakta sem sakri matawa somna makoi ohum do saksa toklobagi tungda haujikti makoi loinamak tumdari matam do ahingi pung ama taslaklaba matamni matam aduta dusilagi mahaki manakongda kanagumba nupi masa amana kap lauduna kapagi khonjelama tari matam aduta dusilana kathai danone angang ama kaplibasibo asomna khallaga mahana koithi thirakpada makoi yumki jana khada nupi masa ama mamai non tharaga iskat chelaga kaplibado uri madu ubada dusilana kanai ngalune sibo tungumdi yengbada aikhoi chanchan onthokta manchada aikhoi chanchan natabrana sibo chanchan asomna kauraga dusilana hoji mahaki mamangda kapliba nupi masa adugi manakta asum changchalai mahana adumna changchalakpa matamdadi nupi masa do hauji kapado tokri masidagidi murum amuk sonduna leikhi dusila parap changchalakla chanchanki lengjumda ta paikhaluba matamdadi mamaya do sat leselakhi matamar dusila hojiki mahaki mamangda leirakliba nupi aduki saktam ubada mahakti khaprak khangkhrei nupi adugi mamaya do pungka kathekle unja setkibagi mamaya do sunakan nama ikop kopsallaga thrak janthari mamit aduna ngorok ngauna langli pangli masam mana adon ifan falli madu urubada dosila yamna kanna lauraga mahaga do khangau hawgalakle mahagna adumna hawgalakpada mami sabi mahaki mamai mapada kana gompa ama muri leramlaga tamatana mami sami mangkhiba dutta dusila mamangdaga phattaba mangmang lubaga yamna kanna laukhi adumna dusilana chanchan haiduna yamna kanna laukhiba dutta mahaki mapuroiba thabal phuk hawgalakle duga chanchan su hawgalakle matam adu thabal nan dusilada hai kaidora se kaidoroge banangbo ha as nasa ga si khumang na pulup lupine se kaidoroge banangbo mangda kari mangli bano nangbo adumna hanglakpadu da dusilana nisar sor thabet honduna aigi mangda phattaba mangama mangi haiduna mahaki mapuroiba thabalda wari ado ligi tawri adumna wari lige tarokpa aduta chanchan leiramba aduta chanchanna khangkhrabadi mahaksu kirani khraduna aigi mangda huina tanarik libani haduna khumjilli masidagidi thabalsu hera adugibo aikhoidi huise chaage adun leiribani ne se tumbose asumna phagi tawbaduta chanchan do khik nokchari
ꯆꯟꯆꯟꯅ ꯅꯣꯛꯂꯛꯄ ꯑꯗꯨꯗ ꯗꯨꯁꯤꯂꯥꯁꯨ ꯃꯆꯥꯅꯨꯄꯤꯕꯨ ꯀꯣꯟꯁꯤꯜꯂꯒ ꯃꯍꯥꯛꯀ ꯑꯗꯨꯃꯛ ꯇꯨꯃꯤꯟꯅꯈ꯭ꯔꯦ꯫ ꯃꯇꯝ ꯑꯗꯨ ꯍꯧꯈ꯭ꯔꯦ꯫ ꯑꯌꯨꯛꯀꯤ ꯃꯇꯝ ꯑꯣꯏꯁꯤꯜꯂꯛꯂꯤ꯫ ꯗꯨꯁꯤꯂꯥ ꯉꯟꯇꯥ ꯍꯧꯒꯠꯇꯨꯅ ꯏꯃꯨꯡ ꯃꯅꯨꯡꯒꯤ ꯋꯥꯔꯝ ꯇꯥꯁꯜꯂꯤ꯫ ꯃꯁꯤꯗꯒꯤꯗꯤ ꯆꯟꯆꯟꯕꯨꯁꯨ ꯍꯧꯗꯣꯛꯄꯤꯔꯤ꯫ ꯆꯟꯆꯟ, ꯉꯁꯤꯁꯦ ꯏꯁꯀꯥꯔꯁꯟ ꯆꯠꯀꯗꯕ ꯅꯨꯃꯤꯠꯅꯤ ꯈꯜꯂꯨꯕꯗ ꯃꯁꯥꯗ ꯌꯥꯝꯅ ꯍꯔꯥꯎꯅ ꯊꯕꯛ ꯄꯨꯝꯅꯃꯛ ꯈ꯭ꯔꯤꯡ ꯈ꯭ꯔꯤꯡ ꯂꯥꯎꯅ ꯇꯧꯔꯤ꯫ ꯑꯁꯨꯝꯅ ꯆꯟꯆꯟꯅ ꯈ꯭ꯔꯤꯡ ꯈ꯭ꯔꯤꯡ ꯂꯥꯎꯅ ꯊꯕꯛ ꯃꯊꯪ ꯃꯊꯪ ꯍꯥꯏꯕꯗꯤ ꯃꯃꯥꯏ ꯃꯃꯤꯠ ꯇꯥꯕ, ꯏꯔꯨꯖ ꯃꯥꯏꯊꯖꯕ ꯑꯃꯗꯤ ꯗ꯭ꯔꯦꯁ ꯑꯞ ꯇꯧꯕ ꯄꯨꯝꯅꯃꯛ ꯂꯣꯏꯁꯤꯜꯂꯗꯨꯅ ꯃꯄꯥꯕꯨꯡꯗ ꯊꯤꯟꯕꯤꯅꯕꯒꯤꯗꯃꯛꯇ ꯅꯤꯡꯉꯥꯏ ꯇꯧꯔꯤ꯫ ꯃꯇꯝ ꯑꯗꯨꯗ ꯊꯥꯕꯜꯅ ꯃꯆꯥꯅꯨꯄꯤꯒꯤ ꯃꯇꯧ ꯌꯦꯡꯒꯦ ꯈꯟꯗꯨꯅ ꯃꯍꯥꯛꯁꯨ ꯃꯆꯥꯅꯨꯄꯤ ꯈꯪꯍꯟꯗꯅ ꯉꯁꯥꯏ ꯑꯌꯨꯛꯅ ꯍꯧꯒꯠꯂꯒ ꯃꯐꯤ ꯃꯔꯣꯟ ꯄꯨꯝꯅꯃꯛ ꯁꯤꯠ ꯁꯦꯡꯕ ꯂꯣꯏꯔꯕꯗꯨꯗ ꯐꯃꯨꯡꯗ ꯇꯨꯝꯁꯤꯟꯗꯨꯅ ꯐꯩꯖꯨꯞ ꯁꯨꯀꯠꯄ ꯁꯥꯔꯒ ꯇꯨꯝꯁꯤꯟꯅꯗꯨꯅ ꯂꯩꯔꯤ꯫ ꯑꯗꯨꯝꯅ ꯊꯥꯕꯜꯅ ꯇꯨꯝꯁꯤꯟꯅꯗꯨꯅ ꯂꯩꯔꯤꯕ ꯃꯇꯧ ꯑꯗꯨꯗ ꯆꯦꯟꯁꯤꯜꯂꯛꯇꯨꯅ ꯆꯟꯆꯟꯅ ꯍꯧꯒꯠꯅꯕꯒꯤꯗꯃꯛꯇ ꯑꯃꯨꯛꯇꯣꯏꯕ ꯃꯃꯥꯏꯗꯕꯨ ꯁꯤꯠꯄꯕꯨ, ꯃꯀꯣꯛ ꯄꯥꯏꯗꯨꯅꯕꯨ ꯆꯤꯡꯊꯣꯛꯄꯕꯨ, ꯃꯈꯨꯠ ꯄꯥꯏꯗꯨꯅꯕꯨ ꯆꯤꯡꯕꯕꯨ ꯀꯌꯥ ꯑꯃ ꯇꯧꯔꯤ꯫ ꯃꯇꯝ ꯑꯗꯨꯗ ꯊꯥꯕꯜꯅ ꯅꯣꯛꯂꯗꯨꯅ, "ꯍꯥꯏ, ꯅꯪꯕꯨ ꯏꯁꯀꯥꯔꯁꯟ ꯆꯠꯅꯤꯡꯕꯅ ꯉꯥꯎꯔꯕ꯭ꯔꯅꯦ?" ꯑꯗꯨꯝꯅ ꯍꯪꯂꯨꯕꯗ ꯆꯟꯆꯟꯅ ꯆꯠꯅꯤꯡꯉꯦ ꯍꯥꯏꯗꯨꯅ ꯄꯤꯔꯤ ꯄꯤꯔꯤ ꯈꯨꯝꯂꯛꯏ꯫ ꯃꯁꯤꯗꯒꯤꯗꯤ ꯊꯥꯕꯜꯅ "ꯂꯥꯛꯑꯣ ꯂꯥꯛꯑꯣ, ꯏꯄꯥꯅ ꯐꯥꯒꯤ ꯇꯧꯕꯅꯤ" ꯍꯥꯏꯗꯨꯅ ꯆꯟꯆꯟꯕꯨ ꯄꯝꯈꯠꯄꯤꯔꯤ꯫ ꯃꯇꯧ ꯑꯁꯨꯝꯅ ꯗꯣꯁꯤꯂꯥ ꯑꯃꯗꯤ ꯊꯥꯕꯜ ꯑꯗꯨꯒ ꯆꯟꯆꯟ ꯃꯈꯣꯏ ꯑꯍꯨꯝ ꯄꯨꯟꯅ ꯍꯧꯖꯤꯛꯇꯤ ꯁ꯭ꯀꯨꯜꯒꯤ ꯏꯁꯀꯥꯔꯁꯟ ꯆꯠꯀꯗꯧꯔꯤꯕ ꯕꯁ ꯑꯗꯨꯅ ꯈꯥꯝꯂꯤꯕ ꯁ꯭ꯀꯨꯜꯒꯤ ꯂꯝꯄꯥꯛ ꯑꯗꯨ ꯇꯝꯅ ꯂꯥꯛꯂꯤ꯫ ꯑꯁꯨꯝ ꯂꯥꯛꯄꯅ ꯍꯧꯖꯤꯛꯇꯤ ꯃꯈꯣꯏ ꯑꯍꯨꯝ ꯑꯗꯣ ꯃꯌꯥꯝ ꯇꯤꯜꯂꯤꯕ ꯃꯐꯝ ꯑꯗꯨꯗ ꯌꯧꯁꯤꯜꯂꯛꯂꯤ꯫ ꯃꯁꯤꯗꯒꯤꯗꯤ ꯆꯟꯆꯟꯗ ꯗꯣꯁꯤꯂꯥꯅ, "ꯁꯦ, ꯁꯤꯒꯤ ꯄꯩꯁꯥꯁꯤꯅꯅꯦ ꯅꯪ ꯀꯩꯅꯣ ꯆꯥꯅꯤꯡꯕ ꯆꯥꯔꯧꯀꯣ, ꯑꯗꯨꯒꯅꯦ ꯄꯣꯠꯁꯨ ꯑꯍꯥꯎ ꯑꯍꯥꯎꯕ ꯌꯥꯝ ꯂꯩꯔꯛꯀꯗꯕꯅꯤ." ꯑꯁꯨꯝꯅ ꯍꯥꯏꯔꯗꯨꯅ ꯕꯦꯒ ꯑꯃ ꯃꯅꯪꯒꯟꯗ ꯌꯥꯟꯁꯤꯟꯕꯤꯔꯤ꯫ ꯑꯗꯨꯒꯤ ꯕꯦꯒ ꯃꯅꯨꯡ ꯑꯗꯨꯗ ꯕꯦꯒ ꯑꯃꯗ ꯑꯃꯨꯛ ꯄꯩꯁꯥ ꯈꯔ ꯍꯥꯞꯂꯒ ꯍꯥꯞꯆꯤꯟꯕꯤꯈ꯭ꯔꯦ꯫ ꯃꯁꯤꯗꯒꯤꯗꯤ ꯆꯟꯆꯟꯗꯣ "ꯍꯣꯏ ꯏꯃꯥ" ꯍꯥꯏꯔꯝꯂꯒ ꯃꯍꯥꯛ ꯕꯁꯇ ꯀꯥꯈꯠꯈ꯭ꯔꯦ꯫ ꯑꯁꯨꯝꯅ ꯇꯧꯗꯨꯅ ꯁꯥꯇ꯭ꯔ ꯁꯥꯇ꯭ꯔꯤꯁꯤꯡ ꯑꯗꯣ ꯃꯊꯪ ꯃꯊꯪ ꯂꯣꯏꯅꯃꯛ ꯀꯥꯈꯠꯈ꯭ꯔꯦ꯫ ꯑꯗꯨꯒ ꯀ꯭ꯂꯥꯁ 10 ꯀꯥꯕ ꯁꯥꯇ꯭ꯔ ꯁꯥꯇ꯭ꯔꯤꯁꯤꯡ ꯑꯗꯨꯅꯁꯨ ꯑꯉꯥꯡꯁꯤꯡ ꯑꯗꯣ ꯆꯦꯛꯁꯤꯟꯅ ꯁꯦꯟꯅꯕꯤꯔꯕ ꯃꯇꯨꯡꯗ ꯃꯌꯥꯏꯗ ꯂꯣꯏꯅ ꯐꯝꯍꯜꯂꯕꯒꯤ ꯇꯨꯡꯗ ꯑꯍꯜ ꯑꯣꯏꯕꯁꯤꯡꯗꯨꯅ ꯃꯇꯥꯏ ꯃꯇꯥꯏꯗ ꯂꯣꯏꯅꯃꯛ ꯐꯝꯂꯒ ꯆꯠꯈ꯭ꯔꯦ꯫ ꯃꯇꯧ ꯑꯁꯨꯝꯅ ꯁ꯭ꯀꯨꯜꯒꯤ ꯏꯁꯀꯥꯔꯁꯟ ꯕꯁ ꯑꯗꯨꯅ ꯆꯠꯈ꯭ꯔꯤꯕ ꯑꯗꯨꯗ ꯗꯨꯁꯤꯂꯥ ꯑꯃꯗꯤ ꯊꯥꯕꯜ ꯑꯗꯨꯒ ꯑꯇꯩ ꯅꯨꯄꯥ ꯃꯆꯥ ꯅꯨꯄꯤ ꯃꯆꯥ ꯃꯌꯥꯝ ꯑꯃ ꯌꯥꯎꯔꯤꯕ ꯑꯉꯥꯡꯁꯤꯡ ꯑꯗꯨꯒꯤ ꯃꯃꯥ ꯃꯄꯥꯁꯤꯡ ꯄꯨꯝꯅꯃꯛ ꯑꯗꯣ ꯕꯁ ꯑꯗꯨꯅ ꯊꯧꯈꯤꯕ ꯑꯗꯣꯝꯗ ꯃꯤꯠꯌꯦꯡ ꯊꯝꯂꯤ꯫ ꯃꯇꯝ ꯑꯗꯨꯗ ꯗꯨꯁꯤꯂꯥꯅ ꯀꯔꯤꯒꯨꯝꯕ ꯁꯛꯇꯝ ꯑꯃ ꯎꯈꯤ꯫ ꯃꯗꯨꯗꯤ ꯕꯁ ꯑꯗꯨꯒꯤ ꯃꯇꯨꯡꯗ ꯑꯃꯨꯕ ꯃꯤꯒꯤ ꯃꯑꯣꯡꯁꯨ ꯃꯥꯟꯕ ꯃꯨꯔꯤ ꯃꯨꯔꯤ ꯇꯧꯕ ꯃꯃꯤ ꯑꯃ ꯌꯥꯝꯅ ꯀꯟꯅ ꯆꯦꯟꯗꯨꯅ ꯇꯥꯟꯅꯈꯤꯕꯗꯣ ꯃꯍꯥꯛꯅ ꯎꯈꯤ꯫ ꯃꯗꯨ ꯎꯕꯗ ꯗꯨꯁꯤꯂꯥ, "ꯀꯔꯤꯅꯣꯅꯦ ꯑꯁꯤꯕꯣ?" ꯍꯥꯏꯗꯨꯅ ꯋꯥꯈꯜꯗ ꯉꯥꯏꯍꯥꯛꯇꯪꯗꯤ ꯆꯃꯝꯅꯩ꯫ ꯑꯗꯨꯕꯨ ꯊꯣꯏꯅ ꯍꯦꯟꯅ ꯈꯟꯖꯤꯜꯂꯨꯗ꯭ꯔꯤ꯫ ꯒꯥꯔꯤꯒꯤ ꯀꯥꯝꯊꯣꯔꯛꯄ ꯃꯩꯈꯨ ꯑꯣꯏꯔ ꯃꯥꯜꯂꯦ ꯈꯜꯂꯗꯨꯅ ꯃꯍꯥꯛ ꯊꯣꯏꯅ ꯈꯟꯖꯤꯟꯈꯤꯗꯦ꯫ ꯑꯗꯨꯒꯤ ꯃꯇꯨꯡꯗ ꯊꯥꯕꯜꯗ ꯑꯣꯟꯁꯤꯟꯗꯨꯅ ꯃꯈꯣꯏꯁꯨ ꯆꯠꯈ꯭ꯔꯦ꯫ ꯆꯠꯂꯁꯤ ꯂꯥꯛꯑꯣ ꯍꯥꯏꯗꯨꯅ ꯕꯁ ꯑꯗꯨꯅ ꯑꯁꯨꯝ ꯊꯧꯈꯤꯕꯅ ꯃꯃꯤ ꯁꯥꯝꯈ꯭ꯔꯕꯗ ꯒꯣꯂꯥꯏ ꯂꯩꯁꯟꯈ꯭ꯔꯕꯗ ꯃꯈꯣꯏꯁꯨ ꯌꯨꯝꯂꯣꯝꯗ ꯍꯜꯂꯛꯈꯤ꯫ ꯂꯝꯕꯤꯗ ꯆꯠꯅ ꯆꯠꯅ ꯗꯨꯁꯤꯂꯥꯅ ꯉꯔꯥꯡꯒꯤ ꯃꯪꯒꯤ ꯊꯧꯗꯣꯛ ꯑꯗꯨꯒꯤ ꯋꯥꯔꯤ ꯑꯗꯣ ꯊꯥꯕꯜꯗ ꯂꯤꯔꯛꯏ꯫ ꯃꯇꯝ ꯑꯗꯨꯗ ꯊꯥꯕꯜꯅ, "ꯍꯦꯔꯥ, ꯃꯪ ꯍꯥꯏꯁꯤꯗꯤ ꯃꯪꯅꯤꯗꯅ, ꯉꯔꯥꯡꯅ ꯀꯣꯛ ꯍꯥꯏꯕ ꯌꯥꯗꯕ꯭ꯔꯣ?" "ꯑꯁ, ꯉꯔꯥꯡ ꯍꯥꯏꯒꯗꯕꯗꯣ ꯆꯟꯆꯟ ꯍꯧꯒꯠꯂꯛꯄꯗꯨꯗ ꯃꯥꯅ ꯈꯪꯈ꯭ꯔꯕꯗꯤ ꯀꯤꯔꯅꯤ ꯈꯟꯗꯅ ꯍꯥꯏꯗꯣꯛꯈꯤꯗꯕꯅꯤ." ꯐꯔꯦꯁꯦ. ꯀꯔꯤꯁꯨ ꯊꯣꯏꯗꯣꯛꯄ ꯊꯣꯛꯇꯕ ꯑꯣꯏꯁꯅꯨ. ꯂꯥꯛꯑꯣ. ꯑꯁꯨꯝꯅ ꯍꯥꯏꯅꯔꯗꯨꯅ ꯗꯣꯁꯤꯂꯥ ꯑꯃꯗꯤ ꯊꯥꯕꯜ ꯃꯈꯣꯏ ꯌꯨꯝꯂꯣꯝꯗ ꯍꯜꯂꯛꯈꯤ꯫ ꯁꯣꯝꯗꯅ ꯀꯝꯗꯧꯔꯤ? ꯆꯟꯆꯟꯅ ꯇꯣꯡꯂꯤꯕ ꯕꯁ ꯑꯗꯨꯗ ꯌꯥꯎꯔꯤꯕ ꯁꯥꯇ꯭ꯔ ꯁꯥꯇ꯭ꯔꯤꯁꯤꯡ ꯍꯥꯏꯕꯗꯤ ꯀ꯭ꯂꯥꯁ 10 ꯀꯥꯕ 9 ꯀꯥꯕꯁꯤꯡ ꯑꯗꯨꯗꯤ ꯅꯣꯛꯄꯒ ꯂꯥꯡꯕꯒ ꯈꯦꯕꯒ ꯋꯥꯔꯤ ꯀꯥꯁꯤ ꯅꯨꯡꯉꯥꯏꯕ ꯁꯥꯗꯨꯅ ꯏꯁꯩ ꯁꯛꯇꯨꯅ ꯌꯥꯝꯅ ꯅꯨꯡꯉꯥꯏꯅ ꯏꯁꯀꯥꯔꯁꯟ ꯑꯗꯣ ꯆꯠꯂꯤ꯫ ꯃꯇꯧ ꯑꯁꯨꯝꯅ ꯃꯈꯣꯏꯅ ꯑꯁꯨꯝ ꯂꯥꯛꯄ ꯃꯇꯝꯗ ꯃꯈꯣꯏꯅ ꯂꯥꯛꯂꯤꯕ ꯃꯐꯝ ꯑꯗꯨꯗ ꯌꯥꯝꯅ ꯀꯟꯅ ꯅꯣꯡ ꯇꯥꯔꯛꯈꯤ꯫ ꯅꯣꯡ ꯇꯥꯔꯛꯂꯕꯁꯨ ꯕꯁ ꯃꯅꯨꯡ ꯑꯣꯏꯕꯅꯤꯅ ꯀꯔꯤꯁꯨꯗꯤ ꯆꯣꯠꯂꯨꯗꯦ꯫ ꯑꯁꯨꯝꯅ ꯑꯗꯨꯝ ꯊꯧꯔꯛꯄꯅ ꯃꯈꯣꯏꯅ ꯆꯠꯀꯗꯧꯔꯤꯕ ꯃꯐꯝ ꯈꯨꯗꯤꯡꯃꯛ ꯃꯊꯪ ꯌꯧꯁꯤꯜꯂꯛꯇꯨꯅ ꯃꯈꯣꯏ ꯂꯝ ꯃꯊꯪ ꯌꯦꯡꯕ ꯍꯧꯔꯛꯂꯤ꯫ ꯃꯈꯣꯏꯅ ꯂꯝ ꯌꯦꯡꯕꯒꯤ ꯃꯐꯝ ꯑꯗꯨ ꯌꯧꯔꯛꯄꯗꯗꯤ ꯅꯣꯡ ꯂꯣꯏꯅꯃꯛ ꯍꯥꯡꯈ꯭ꯔꯕꯅꯤ꯫ ꯅꯨꯡꯁꯥ ꯁꯥꯕ ꯃꯔꯝꯅ ꯃꯈꯣꯏꯁꯤꯡ ꯑꯗꯣ ꯑꯍꯥꯎꯕ ꯑꯏꯪꯕ ꯑꯆꯥꯄꯣꯠ ꯀꯌꯥ ꯆꯥꯗꯨꯅ ꯃꯈꯣꯏꯁꯨ ꯌꯦꯡꯂꯤꯕꯅꯤ꯫ ꯃꯇꯧ ꯑꯁꯨꯝꯅ ꯂꯝ ꯃꯊꯪ ꯑꯁꯨꯝ ꯀꯣꯏꯔꯛꯄꯅ ꯅꯨꯡꯊꯤꯜꯒꯤ ꯄꯨꯡ 3 ꯇꯥꯁꯤꯜꯂꯛꯂꯤ꯫ ꯃꯇꯝ ꯑꯗꯨꯗ ꯀ꯭ꯂꯥꯁ 10ꯒꯤ ꯁꯥꯇ꯭ꯔ ꯁꯥꯇ꯭ꯔꯤꯁꯤꯡ ꯑꯗꯨꯅ ꯃꯈꯣꯏꯅ ꯌꯥꯝꯅ ꯉꯁꯥꯏꯗꯒꯤ ꯆꯠꯁꯤ ꯍꯥꯏꯅꯔꯤꯕ ꯌꯥꯝꯅꯁꯨ ꯐꯖꯕ ꯃꯐꯝ ꯑꯗꯣ ꯆꯠꯄ ꯅꯪꯂꯔꯣꯏ ꯍꯥꯏꯗꯨꯅ ꯑꯣꯖꯥꯁꯤꯡ ꯑꯗꯨꯅ ꯍꯥꯏꯔꯛꯏ꯫ ꯃꯇꯝ ꯑꯗꯨꯗ ꯀ꯭ꯂꯥꯁ 10 ꯀꯥꯔꯤꯕ ꯁꯥꯇ꯭ꯔ ꯁꯥꯇ꯭ꯔꯤꯁꯤꯡ ꯑꯗꯨꯅ ꯌꯥꯅꯤ ꯅꯪꯅꯤ ꯍꯥꯏꯗꯨꯅ ꯌꯥꯝꯅ ꯀꯟꯅ ꯆꯀ꯭ꯔꯤ ꯇꯧꯕꯗꯒꯤ ꯑꯣꯖꯥꯁꯤꯡ ꯑꯗꯨꯅꯁꯨ ꯍꯣꯏ ꯐꯔꯦ ꯍꯥꯏꯗꯨꯅ ꯕꯁ ꯑꯗꯣ ꯌꯥꯝꯅ ꯐꯖꯕ ꯎꯃꯪ ꯑꯃ ꯂꯥꯜꯂꯒ ꯆꯠꯀꯗꯧꯔꯤꯕ ꯂꯝꯕꯤ ꯑꯗꯨꯗ ꯊꯧꯕ ꯍꯧꯔꯛꯂꯤ꯫
ꯎꯃꯪ ꯑꯗꯨꯒꯤ ꯃꯅꯨꯡꯗꯁꯨ ꯃꯤꯑꯣꯏ ꯀꯌꯥ ꯑꯃ ꯂꯩꯍꯧꯔꯤ ꯑꯗꯨꯒꯤꯁꯨ ꯃꯊꯛꯇ ꯃꯈꯣꯏꯅ ꯑꯁꯨꯝ ꯂꯥꯛꯄ ꯃꯇꯝꯗ ꯎꯃꯪ ꯑꯗꯨꯗ ꯍꯧꯍꯧꯕ ꯃꯅꯥ ꯄꯣꯡꯂꯕ ꯎꯁꯤꯡ ꯑꯃꯗꯤ ꯍꯩ ꯔꯥ ꯀꯌꯥ ꯑꯃ ꯄꯥꯜꯍꯧꯔꯤꯕꯗꯨ ꯎꯕꯗ ꯃꯈꯣꯏ ꯌꯥꯝꯅ ꯐꯖꯕ ꯍꯥꯏꯕꯗꯨ ꯑꯣꯏꯈꯤ ꯑꯁꯨꯝ ꯊꯧꯔꯛꯄꯅ ꯎꯃꯪ ꯑꯗꯨꯒꯤ ꯂꯝꯕꯤꯗ ꯄꯨꯡꯈꯥꯏ ꯑꯃꯔꯣꯝ ꯊꯧꯔꯛꯄꯒꯤ ꯇꯨꯡꯗ ꯎꯃꯪ ꯑꯗꯨ ꯐꯥꯎꯗꯣꯛꯄꯗꯗꯤ ꯑꯁꯪꯕ ꯅꯥꯄꯤ ꯑꯃꯗꯤ ꯆꯤꯡꯃꯥꯏ ꯐꯖꯔꯕ ꯋꯥꯇꯔꯐꯣꯜ ꯀꯌꯥ ꯎꯕ ꯐꯪꯂꯤ ꯃꯗꯨ ꯎꯕꯗ ꯑꯉꯥꯡꯁꯤꯡ ꯑꯗꯣ ꯑꯃꯨꯛ ꯇꯣꯏꯕ ꯈꯣꯏꯔꯥꯏ ꯃꯁꯥ ꯄꯥꯏꯕ ꯃꯈꯩ ꯍꯔꯥꯎꯅꯔꯤ ꯑꯃꯨꯛ ꯇꯣꯏꯕ ꯂꯥꯎꯕꯒ ꯈꯣꯡꯕꯒ ꯌꯥꯝꯅ ꯅꯨꯡꯉꯥꯏꯕ ꯍꯥꯏꯕꯗꯨ ꯑꯣꯏꯔꯤ ꯃꯇꯝꯗꯨ ꯄꯨꯡ 4 ꯇꯥꯁꯤꯜꯂꯛꯂꯕꯅꯤ ꯑꯁꯨꯝ ꯊꯧꯔꯛꯄꯅ ꯍꯧꯖꯤꯛꯇꯤ ꯒꯥꯔꯤ ꯑꯗꯨꯅ ꯈꯥꯡꯒꯗꯧꯔꯤꯕ ꯒꯥꯔꯤꯒꯤ ꯄꯥꯛ ꯑꯗꯨ ꯌꯧꯔꯛꯂꯕꯗ ꯒꯥꯔꯤ ꯑꯗꯨ ꯈꯥꯝꯂꯦ ꯃꯗꯨꯒꯤ ꯃꯇꯨꯡꯗ ꯁꯥꯇ꯭ꯔ ꯁꯥꯇ꯭ꯔꯤ ꯄꯨꯝꯅꯃꯛ ꯀꯨꯝꯊꯔꯛꯇꯨꯅ ꯃꯐꯝ ꯑꯗꯨꯒꯤ ꯐꯖꯕꯗꯣ ꯌꯦꯡꯂꯔꯤ ꯅꯨꯃꯤꯗꯥꯡ ꯋꯥꯏꯔꯝ ꯑꯣꯏꯁꯤꯜꯂꯛꯄꯒꯤ ꯂꯩꯊꯔꯛꯄ ꯅꯨꯃꯤꯠꯅ ꯌꯩꯕꯗ ꯉꯪꯔꯥꯟꯅꯕ ꯃꯆꯨ ꯑꯣꯜꯂꯕ ꯑꯁꯪꯕ ꯂꯧꯕꯨꯛ ꯂꯝꯍꯥꯡ ꯑꯃꯗꯤ ꯆꯤꯡꯃꯥꯏꯁꯤꯡ ꯑꯗꯨ ꯎꯕꯗ ꯁꯥꯇ꯭ꯔ ꯁꯥꯇ꯭ꯔꯤ ꯀꯌꯥꯗꯨꯅ ꯃꯍꯥꯛꯀꯤ ꯃꯣꯕꯥꯏꯜꯁꯤꯡ ꯄꯨꯊꯣꯔꯛꯇꯨꯅ ꯐꯣꯇꯣ ꯀꯥꯞꯂꯤ ꯃꯇꯧ ꯑꯁꯨꯝꯅ ꯃꯈꯣꯏꯅ ꯃꯐꯝ ꯑꯗꯨꯒꯤ ꯐꯖꯕꯗꯣ ꯌꯦꯡꯗꯨꯅ ꯂꯩꯔꯤꯉꯩ ꯅꯣꯡ ꯃꯪꯁꯤꯜꯂꯛꯈꯤ ꯑꯗꯨꯝꯅ ꯅꯣꯡ ꯃꯪꯁꯤꯜꯂꯛꯄ ꯑꯗꯨꯗ ꯑꯣꯖꯥꯁꯤꯡ ꯑꯗꯨꯅ ꯅꯣꯡꯁꯨ ꯃꯝꯁꯤꯜꯂꯛꯂꯤ ꯄꯨꯡꯁꯨ 4 ꯍꯦꯜꯂꯤ 5 ꯇꯥꯁꯤꯜꯂꯛꯂꯤ ꯑꯗꯨꯅ ꯑꯩꯈꯣꯏ ꯌꯨꯝꯗ ꯍꯟꯅꯅꯕ ꯇꯧꯔꯁꯤ ꯍꯥꯏꯔꯤ ꯃꯇꯝ ꯑꯗꯨꯗ ꯁꯥꯇ꯭ꯔ ꯁꯥꯇ꯭ꯔꯤꯁꯤꯡ ꯀ꯭ꯂꯥꯁ 10 ꯀꯥꯕꯁꯤꯡ ꯑꯗꯨꯅ ꯍꯣꯏ ꯑꯣꯖꯥ ꯍꯥꯏꯗꯨꯅ ꯃꯈꯣꯏꯁꯤꯡ ꯑꯗꯨꯁꯨ ꯃꯐꯝ ꯑꯗꯨꯋꯥꯏꯗ ꯀꯩꯅꯣ ꯈꯔ ꯌꯦꯡꯕ ꯌꯥꯕ ꯌꯦꯡꯂꯕꯒꯤ ꯇꯨꯡꯗ ꯃꯈꯣꯏ ꯂꯣꯏꯅꯃꯛ ꯕꯁꯇ ꯑꯃꯨꯛ ꯀꯥꯈꯠꯅꯔꯛꯂꯤ ꯃꯗꯨꯒꯤ ꯃꯇꯨꯡꯗ ꯃꯈꯣꯏꯅ ꯕꯁ ꯑꯗꯨ ꯊꯧꯗꯣꯔꯛꯄ ꯃꯇꯝꯗꯗꯤ ꯄꯨꯡ 6 ꯇꯥꯁꯤꯟꯈ꯭ꯔꯦ ꯍꯧꯖꯤꯛꯇꯤ ꯅꯨꯃꯤꯠ ꯄꯨꯝꯃꯝ ꯃꯝꯂꯕꯅꯤ ꯑꯁꯨꯝꯅ ꯃꯈꯣꯏꯅ ꯕꯁ ꯑꯗꯨ ꯀꯥꯈꯠꯂꯕ ꯃꯇꯨꯡꯗ ꯕꯁ ꯑꯗꯨ ꯊꯧꯕ ꯍꯧꯔꯛꯄꯗ ꯃꯐꯝ ꯑꯗꯨꯋꯥꯏꯗ ꯀꯅꯥ ꯑꯃꯠꯇ ꯎꯈꯤꯗ꯭ꯔꯤ ꯉꯁꯥꯏ ꯃꯈꯩꯗꯤ ꯒꯥꯔꯤ ꯐꯅ ꯌꯥꯝꯅ ꯈꯥꯝꯈꯤꯕꯅꯤ ꯑꯗꯨꯕꯨ ꯍꯧꯖꯤꯛꯇꯤ ꯒꯥꯔꯤ ꯑꯃꯠꯇ ꯎꯈꯤꯗ꯭ꯔꯤ ꯃꯐꯝ ꯑꯗꯨꯗ ꯂꯝ ꯀꯣꯏꯕ ꯂꯥꯛꯂꯝꯕ ꯑꯃꯗꯤ ꯄꯤꯛꯅꯤꯛ ꯂꯥꯛꯂꯝꯕꯁꯤꯡ ꯑꯗꯣ ꯅꯨꯃꯤꯠ ꯇꯥꯗ꯭ꯔꯤꯉꯩꯗ ꯂꯣꯏꯅꯃꯛ ꯍꯟꯅꯈꯤꯕ ꯑꯣꯏꯔꯝꯃꯤ ꯃꯇꯧ ꯑꯁꯨꯝꯅ ꯅꯨꯃꯤꯠ ꯇꯥꯗ꯭ꯔꯤꯉꯩ ꯑꯗꯨꯗ ꯂꯣꯏꯅ ꯍꯟꯅꯈꯤꯕ ꯃꯔꯝꯅ ꯃꯈꯣꯏꯅ ꯒꯥꯔꯤ ꯑꯃꯗꯤ ꯃꯤꯁꯤꯡ ꯑꯃꯠꯇ ꯎꯗ꯭ꯔꯤꯕꯅꯤ ꯃꯁꯤꯗꯒꯤꯗꯤ ꯆꯟꯖꯟ ꯑꯃꯗꯤ ꯃꯈꯣꯏꯒꯤ ꯀꯥꯡꯕꯨꯅ ꯇꯣꯡꯗꯨꯅ ꯂꯥꯛꯂꯤꯕ ꯕꯁ ꯑꯗꯣ ꯑꯁꯨꯝ ꯊꯧꯔꯛꯄꯅ ꯃꯈꯣꯏꯅ ꯂꯥꯟꯒꯗꯧꯔꯤꯕ ꯎꯃꯪ ꯑꯗꯨꯒꯤ ꯃꯅꯥꯛ ꯌꯧꯁꯤꯜꯂꯛꯂꯤ ꯎꯃꯪꯒꯤ ꯂꯝꯕꯤ ꯑꯗꯨꯗ ꯊꯧꯖꯤꯟꯕ ꯈꯔ ꯍꯦꯛ ꯍꯧꯔꯛꯄꯒ ꯒꯥꯔꯤ ꯑꯗꯣ ꯃꯁꯥ ꯃꯇꯣꯝꯇ ꯁ꯭ꯇꯥꯔꯠ ꯃꯨꯠꯈ꯭ꯔꯦ ꯒꯥꯔꯤ ꯕꯁ ꯑꯗꯨꯅ ꯁ꯭ꯇꯥꯔꯠ ꯃꯨꯠꯈꯤꯕ ꯑꯗꯨꯗ ꯗ꯭राꯏꯚꯔ ꯑꯗꯨꯅ ꯁ꯭ꯇꯥꯔꯠ ꯑꯗꯣ ꯌꯥꯝꯅ ꯀꯟꯅ ꯍꯧꯅꯅꯕ ꯍꯣꯠꯅꯔꯤ ꯑꯗꯨꯕꯨ ꯃꯍꯥꯛ ꯎꯄꯥꯏ ꯂꯩꯔꯝꯗꯦ ꯒꯥꯔꯤ ꯑꯗꯨꯅ ꯁ꯭ꯇꯥꯔꯠ ꯍꯧꯃꯟꯗꯕ ꯑꯗꯨꯗ ꯑꯣꯖꯥꯁꯤꯡ ꯑꯗꯨꯗ ꯑꯣꯖꯥ ꯒꯥꯔꯤꯁꯤ ꯌꯥꯈꯤꯗ꯭ꯔꯕ ꯃꯥꯜꯂꯤ ꯑꯃꯨꯛꯇ ꯀꯨꯝꯊꯔꯒ ꯁꯦꯝꯖꯒꯦ ꯑꯁꯨꯝꯅ ꯍꯥꯏꯔꯛꯄ ꯑꯗꯨꯗ ꯑꯣꯖꯥꯁꯤꯡ ꯑꯗꯨꯅꯁꯨ ꯍꯣꯏ ꯈꯔ ꯊꯨꯅ ꯁꯦꯝꯅꯕ ꯇꯧꯔꯣ ꯏꯕꯨꯡꯉꯣ ꯃꯇꯝꯁꯦ ꯊꯦꯡꯖꯤꯜꯂꯛꯂꯦ ꯄꯨꯡ 7 ꯇꯥꯔꯛꯂꯦꯀꯣ ꯑꯗꯨꯝꯅ ꯍꯥꯏꯔꯛꯄꯗꯨꯗ ꯉꯁꯥꯏꯗꯒꯤ ꯒꯥꯔꯤ ꯊꯧꯔꯤꯕ ꯗ꯭राꯏꯚꯔ ꯑꯃꯗꯤ ꯍꯦꯟꯗꯃꯦꯟ ꯑꯗꯣ ꯀꯨꯝꯊꯗꯨꯅ ꯕꯁ ꯑꯗꯣ ꯀꯗꯥꯏꯗ ꯌꯥꯗ꯭ꯔꯤꯕꯅꯣ ꯍꯥꯏꯗꯨꯅ ꯌꯥꯝꯅ ꯀꯟꯅ ꯆꯦꯛ ꯇꯧꯔꯤ ꯃꯇꯝ ꯑꯗꯨꯗ ꯍꯦꯟꯗꯃꯦꯟ ꯑꯗꯨꯅ ꯒꯥꯔꯤꯒꯤ ꯃꯃꯥꯡ ꯑꯗꯨ ꯐꯒꯠꯇꯨꯅ ꯌꯥꯝꯅ ꯀꯟꯅ ꯆꯦꯛ ꯇꯧꯔꯤꯉꯩ ꯃꯇꯝ ꯑꯗꯨꯗ ꯗ꯭राꯏꯚꯔ ꯑꯣꯏꯔꯤꯕ ꯅꯨꯄꯥ ꯑꯗꯨꯅ ꯑꯩ ꯁꯤꯗꯩꯁꯤꯗ ꯑꯣꯏꯔꯕ ꯅꯥꯟꯊꯣꯛꯑꯦ ꯃꯁꯤꯅꯅꯤ ꯁꯝꯃꯣꯀꯣ ꯑꯩ ꯁ꯭ꯇꯥꯔꯠ ꯇꯧꯔꯛꯀꯦ ꯑꯁꯨꯝꯅ ꯍꯥꯏꯔꯒ ꯗ꯭राꯏꯚꯔ ꯑꯗꯨꯗꯤ ꯒꯥꯔꯤ ꯑꯗꯨꯗ ꯀꯥꯈꯠꯈ꯭ꯔꯦ ꯑꯗꯨꯒ ꯍꯦꯟꯗꯃꯦꯟ ꯑꯗꯨꯗ ꯒꯥꯔꯤ ꯑꯁꯦ ꯁ꯭ꯇꯥꯔꯠ ꯍꯧꯍꯜꯂꯒꯦꯀꯣ ꯉꯥꯏꯍꯥꯛ ꯊꯥꯗꯣꯛꯎ ꯍꯥꯏꯗꯨꯅ ꯂꯥꯎꯈ꯭ꯔꯒ ꯁ꯭ꯇꯥꯔꯠ ꯍꯧꯋꯤ ꯑꯗꯨꯕꯨ ꯁ꯭ꯇꯥꯔꯠ ꯑꯗꯣ ꯍꯧ ꯍꯥꯏꯕ ꯄꯥꯛ ꯂꯩꯖꯔꯝꯗꯦ ꯉꯪꯗꯨꯅ ꯍꯥꯏꯐꯦꯠ ꯂꯩꯔꯝꯂꯒ ꯍꯦꯛꯇ ꯑꯃꯨꯛ ꯍꯟꯈꯤ ꯃꯇꯝ ꯑꯗꯨꯗ ꯗ꯭राꯏꯚꯔ ꯑꯗꯨꯅ ꯃꯍꯥꯛꯀꯤ ꯍꯦꯟꯗꯃꯦꯟ ꯑꯗꯨꯗ ꯑꯣꯏ ꯅꯪꯒꯤꯁꯤ ꯏꯌꯥ ꯌꯥꯗꯦꯅꯦꯍꯦ ꯆꯠꯂꯣ ꯑꯃꯨꯛꯇꯒ ꯐꯖꯅ ꯁꯦꯝꯃꯣ ꯑꯁꯨꯝꯅ ꯍꯥꯏꯔꯛꯄ ꯑꯗꯨꯗ ꯍꯦꯟꯗꯃꯦꯟ ꯑꯗꯨꯅ ꯀꯗꯥꯏꯗ ꯁꯣꯏꯔꯤꯕꯖꯥꯠꯅꯣ ꯍꯥꯏꯗꯨꯅ ꯑꯃꯨꯛ ꯌꯦꯡꯉꯤ ꯃꯇꯝ ꯑꯗꯨꯗ ꯗ꯭राꯏꯚꯔ ꯑꯗꯨꯅ ꯑꯩ ꯅꯪꯒꯤꯗꯨ ꯅꯠꯇꯨ ꯈꯔ ꯀꯣꯝꯕ ꯃꯥꯜꯂꯤ ꯈꯔꯒ ꯑꯃꯨꯛ ꯂꯩꯁꯜꯂꯛꯎ ꯑꯗꯨꯝꯅ ꯍꯥꯏꯕꯗꯒꯤ ꯍꯦꯟꯗꯃꯦꯟ ꯑꯗꯨꯅ ꯃꯍꯥꯛꯅ ꯂꯩꯁꯟꯈꯤꯕ ꯅꯠ ꯑꯗꯣ ꯈꯔꯒ ꯑꯃꯨꯛ ꯂꯩꯁꯜꯂꯛꯏ ꯃꯇꯝ ꯑꯗꯨꯗ ꯒꯥꯔꯤꯗꯣ ꯁ꯭ꯇꯥꯔꯠ ꯍꯧꯕ ꯌꯥꯔꯤ ꯉꯁꯥꯏ ꯃꯈꯩ ꯁ꯭ꯇꯥꯔꯠ ꯑꯃꯨꯛ ꯍꯧꯔꯝꯂꯒ ꯑꯃꯨꯛ ꯍꯦꯛꯇ ꯃꯨꯠꯊꯈꯤꯕꯗꯣ ꯍꯟꯗꯛꯃꯨꯛꯇꯤ ꯃꯨꯠꯇ꯭ꯔꯦ ꯃꯁꯤꯗꯒꯤꯗꯤ ꯍꯦꯟꯗꯃꯦꯟ ꯑꯗꯨꯁꯨ ꯒꯥꯔꯤ ꯑꯗꯨ ꯁ꯭ꯇꯥꯔꯠ ꯍꯧꯔꯕꯅꯤꯅ ꯒꯥꯔꯤ ꯑꯗꯨꯗ ꯑꯃꯨꯛ ꯆꯣꯡꯈꯠꯂꯛꯂꯤ ꯃꯇꯧ ꯑꯁꯨꯝꯅ ꯕꯁꯇꯣ ꯑꯃꯨꯛ ꯊꯧꯕ ꯍꯧꯔꯛꯂꯤ ꯃꯇꯧ ꯑꯁꯨꯝꯅ ꯃꯤꯅꯤꯠ 10 ꯊꯧꯕ ꯍꯧꯔꯛꯂꯕꯒꯤ ꯇꯨꯡꯗ ꯎꯃꯪ ꯑꯗꯨꯒꯤ ꯃꯌꯥꯏ ꯌꯧꯁꯤꯜꯂꯛꯄꯗ ꯒꯥꯔꯤꯗꯣ ꯑꯃꯨꯛꯀꯁꯨ ꯁ꯭ꯇꯥꯔꯠ ꯃꯨꯠꯈ꯭ꯔꯤ ꯇꯧꯔꯛꯂꯤꯕ ꯃꯑꯣꯡ ꯑꯗꯨꯗ ꯒꯥꯔꯤ ꯃꯅꯨꯡꯗ ꯇꯣꯡꯉꯤꯕ ꯕꯁ ꯑꯗꯨꯒꯤ ꯑꯣꯖꯥꯁꯤꯡ ꯑꯗꯨꯅ ꯀꯔꯤꯅꯣ ꯑꯣꯖꯥ ꯉꯁꯤ ꯑꯩꯈꯣꯏꯅ ꯇꯧꯔꯤꯕꯁꯤꯕꯨ ꯍꯥꯏꯗꯨꯅ ꯗ꯭राꯏꯚꯔ ꯑꯗꯨꯗ ꯍꯥꯏꯔꯤ ꯃꯇꯝ ꯑꯗꯨꯗ ꯗ꯭राꯏꯚꯔ ꯑꯗꯨꯅ ꯈꯪꯗ꯭ꯔꯦ ꯑꯣꯖꯥ ꯑꯩꯈꯣꯏꯁꯨ ꯉꯁꯥꯏ ꯆꯠꯂꯝꯗꯥꯏꯗꯗꯤ ꯐꯖꯅꯗꯤ ꯆꯦꯛ ꯇꯧꯈꯤꯕꯅꯤ ꯍꯥꯏꯗꯨꯅ ꯃꯈꯣꯏ ꯃꯁꯦꯟ ꯍꯥꯏꯅꯔꯤ ꯃꯇꯝ ꯑꯗꯨꯗ ꯀ꯭ꯂꯥꯁ 10 ꯀꯥꯔꯤꯕ ꯁꯥꯇ꯭ꯔ ꯁꯥꯇ꯭ꯔꯤꯁꯤꯡ ꯑꯗꯨꯅ ꯀꯩꯅꯣ ꯇꯧꯔꯤꯕꯁꯤꯕꯣ ꯃꯇꯝꯗꯤ ꯄꯨꯡ 9 ꯇꯥꯁꯤꯜꯂꯛꯀꯗꯧꯔꯦ ꯑꯁꯨꯝ ꯊꯦꯡꯖꯤꯜꯂꯛꯂꯦ ꯍꯥꯏꯗꯨꯅ ꯆꯩꯔꯤ ꯃꯁꯤꯗꯒꯤꯗꯤ ꯍꯦꯟꯗꯃꯦꯟ ꯑꯗꯨꯅ ꯐꯅꯤ ꯑꯩꯅ ꯊꯣꯛꯄ ꯐꯅꯕ ꯇꯧꯖꯔꯒꯦ ꯑꯁꯨꯝꯅ ꯍꯥꯏꯔꯛꯄꯗ ꯗ꯭राꯏꯚꯔ ꯑꯗꯨꯅ ꯍꯣꯏ ꯐꯖꯅ ꯁꯦꯝꯃꯧꯅꯦ ꯅꯪꯕꯣ ꯃꯁꯤ ꯄꯨꯝꯅꯃꯛꯁꯤ ꯅꯪꯅ ꯍꯩꯇꯕꯗꯤ ꯊꯣꯛꯏꯕ ꯉꯥꯛꯇꯅꯤ ꯑꯁꯨꯝꯅ ꯗ꯭राꯏꯚꯔ ꯑꯗꯨꯅ ꯍꯦꯟꯗꯃꯦꯟꯗ ꯆꯩꯁꯤꯟꯅꯔꯤ ꯍꯦꯟꯗꯃꯦꯟ ꯑꯗꯨꯁꯨ ꯈꯪꯕꯅꯤꯅ ꯐꯅꯤ ꯒꯨꯔꯨ ꯑꯩ ꯇꯧꯕ ꯁꯦꯝꯖꯔꯛꯀꯦ ꯑꯁꯨꯝꯅ ꯍꯥꯏꯔꯒ ꯃꯍꯥꯛ
bus adudagi kumthakri aduduga mahak mamanglomda parap chikhaga karaida soiriba jatno haiduna mamai haigatuna yengi asumna mahana mathang check asum torakpada mahaki matunglomda karigumba sawhumba ma fatlauna chakhi matamaduda handmel aduna tungna sat leithokuna yengi masidagi di driver adusu kumtharakle aduga karino amul gari sengba hadaga tungmangdong jeng lermiduna se hantukse yengkise asumna haraga mahana gari ado kataja sori bano haiduna ko yeng jengi adubu gari ado karsa thudokpa soiramdi masidagi di driver aduna karai dono khara pai metuna amadi singduna haipe jengalobaki tungta karsu tatina siri haiduna amuk gari do start tonobagi damakta kakhakhri aduga start tawduna yengi asumna start tawbada gari do hatamuksu start haurakle masidagi di handmel aduna gari aduda kakhatki haiduna het torokpada mahaki matunglomdagi nupi amana amukta ngaibi khoba haiduna khamai matam aduda gari aduda haibadi bus aduda kakhatke toramba handmel aduna sat laithorolaga nupi ni ne angangam supami gari haigai bema haiduna hangi matam aduda nupi aduna aise asai phawdang yaujegi aduduga ai adum leijahoge haiduna hairakli handmel aduna mahaki driver amadi oja sing amadi chhatra sing aduda nupi asi asai phawdang yaujeki hairi yagon siro haiduna hangni matam aduda oja sing aduna kaide asai phawg yagon ba kechu kaide kakalalo asumna hairakpadagi nupi ado kakhalakle aduga mathang asum changthilakpana chanchanna phamliba adugi manakta mahaksu phammi madugi matung gari ado thauba horakle oja singna hainai ngasaidagi gari se kasu thudokpa toroktabani adubu nimisna tasalaklaba kha thengelaklaba gari sisu bera hekta me tawi nong sisu maku taba mu horakle tawrise asumna haraga gari ado yangna sum thagolakle matawa somna minute kun muk thoroklabagi tungta umang ado lanthoklamdaida nupi adugi maknakta phamliba chanchanna nupi aduda haifet jingchiluri matam aduda nupi ado maya ihi higelaga yamna hainata mongda leiramki madu ubada chanchan masada akiba kharadi phawi adubu mag hoi mai amata haidi manata phamiba mamanabi amada kanna konsili mamanabi adudi atopa mamanabi sing aduga law khongtuna wari watai sanaduna adumak chatli matam aduda chanchanna hojiki nupi aduna pamliba angang aduda yenaka matamda angang ado saru sarang oina odura leiramki madu ubada chanchan di kiman khiduna mahakanna laukhali adum laukhallakpa aduda oja nupi sing aduna kaidore noibo haiduna miss amana chensalai matam aduda chanchanna kaisha tawdi hairaga mahakiduna miss aduki manakta oina phanggi haiduna mahak miss aduki manakta prap laktuna phangkhri matam aduda chanchanda miss aduna kai torobage nangbo nasanoi tabro haiduna hangi maruda chanchanna aige hojik phami nariba hojik bus ta kakhalakpa nupi ase mana pamliba angang se saru sarang ni haiduna tammi chanchangi wa adu tabada miss aduna karino hariba sibo khalladuna mahaksu yingnai asumna mahana yilka matamdadi nupi aduna pamliba angang ado chumnagi angang oina aduma ui matam aduta miss aduna he angaubi yungatawo damana haiba haunabro mi angang asibu nangna damana saru sarang na hairabadi mayang khara kangbasida nang nupi sina tarabadi phujakini adumna hairakpaduta chanchanna asengbagi nimis nupi sina pamlibase saru sarang oina ui haiduna amuka su hairi matam aduta miss aduna farese nungtina adumak phamlo hairaga chanchanbu adumak phamhalli masidagi di chanchansu miss aduki manakta adumak phamle matam aduta chanchanna amukasu nupi aduda ado leitharaga jinglai adumna mahana jinglaka matamdasu nupi adona pamliba angang ado saru sarangumna adumak ui aduga nupi adugi makukta kupliba phi ado mamit phawba kupthai aduga musin muna mahakse uri madu ubada chanchandi hena ki bahibadu oiri miss adugi makuta kanna konsinjaraga mahakina leiri matam aduta miss aduna su chanchanbu kaisu toroise nangna pakhanda khanjan bagini haiduna mahaku konsinbiri miss adu su masada chingnaba amaga loinana nupi aduda hairap jinglai adu nupi adudi kaisu khandana adumuk ningaidana tongi madu ubada nupi aduna mahana pakhanda khanjan bagi oirambasu yai khaladuna mahaksu adumak tongli matau asumna khara thaurabagi tungda bas aduda tongakpa nupi aduna aigi mafam jaure khamo kumhaurage hairakli wafam adu tabada driver aduna
ꯑꯣ ꯐꯔꯦ ꯐꯔꯦ ꯍꯥꯏꯔꯒ ꯈꯥꯝꯃꯤ ꯃꯁꯤꯗꯒꯤꯗꯤ ꯅꯨꯄꯤ ꯑꯗꯣ ꯕꯁ ꯑꯗꯨꯗꯒꯤ ꯀꯨꯝꯊꯔꯒ ꯆꯠꯈꯤꯒꯦ ꯇꯧꯕꯗ ꯅꯨꯄꯤ ꯑꯗꯨꯅ ꯍꯦꯟꯗꯕꯦꯜ ꯑꯗꯨꯗ ꯌꯦꯡꯉꯛꯂꯒ ꯍꯥꯏꯐꯦꯠ ꯅꯣꯛꯂꯛꯏ ꯑꯗꯨꯃ ꯅꯣꯛꯂꯛꯄ ꯑꯗꯨꯗ ꯅꯨꯄꯤ ꯑꯗꯨꯅ ꯃꯌꯥꯗꯣ ꯉꯛꯁꯪ ꯉꯥꯡꯅ ꯏ ꯇꯞ ꯇꯞ ꯇꯥꯗꯨꯅ ꯅꯣꯛꯂꯛꯏꯕꯗꯨ ꯎꯕꯗ ꯍꯦꯟꯗꯕꯦꯜ ꯑꯗꯣ ꯏꯄꯥ ꯄꯥꯈꯠꯂꯛꯏ ꯃꯁꯤꯗꯒꯤꯗꯤ ꯅꯨꯄꯤ ꯑꯗꯣ ꯆꯠꯈ꯭ꯔꯦ ꯅꯨꯄꯤ ꯑꯗꯣ ꯑꯁꯨꯝ ꯅꯣꯡꯃꯔꯛ ꯑꯗꯨꯗ ꯆꯠꯈꯤꯕꯗꯨꯗ ꯑꯣꯖꯥꯁꯤꯡ ꯑꯗꯨꯅ ꯑꯣ ꯅꯣꯡꯃꯔꯛ ꯑꯁꯤꯗ ꯃꯃꯥ ꯃꯆꯥꯁꯤ ꯆꯠꯈ꯭ꯔꯦꯅꯦ ꯇꯧꯔꯤꯁꯤ ꯄꯨꯡꯁꯨ ꯆꯣꯠꯄꯅꯕꯨ ꯂꯣꯏꯔꯝꯃꯅꯤ ꯎꯃꯪ ꯑꯁꯤꯗꯕꯨ ꯀꯗꯥꯏꯗꯒꯤ ꯌꯨꯝ ꯇꯥꯕꯅꯣ ꯈꯪꯗꯦꯅꯦ ꯃꯍꯥꯛꯅ ꯂꯩꯍꯧꯔꯤꯕꯁꯤꯕꯣ ꯑꯗꯨꯝꯅ ꯍꯥꯏꯕꯗꯨꯗꯤ ꯍꯦꯟꯗꯕꯦꯜꯅ ꯑꯁ ꯍꯧꯖꯤꯛꯀꯤ ꯅꯨꯄꯤꯗꯨ ꯃꯤ ꯃꯥꯟꯗꯦꯗ ꯑꯗꯨꯝꯅ ꯍꯥꯏꯔꯛꯄꯗ ꯆꯟꯆꯟꯅ ꯃꯥꯅꯦ ꯑꯪꯀꯜ ꯃꯤ ꯅꯠꯇꯦ ꯚꯨꯠꯅꯦ ꯚꯨꯠ ꯑꯗꯨꯝꯅ ꯍꯥꯏꯔꯛꯄꯗ ꯑꯣꯖꯥ ꯑꯃꯅ ꯍꯥꯏ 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 ꯀꯗꯥꯏꯗꯒꯤ ꯚꯨꯠꯅꯣ ꯍꯧꯖꯤꯛꯄꯣ ꯚꯨꯠꯅꯕꯨ ꯒꯥꯔꯤ ꯇꯣꯡꯒꯦ ꯍꯥꯏꯔꯛꯀꯗ꯭ꯔꯣ ꯅꯥꯇꯩ ꯄꯨꯇꯩ ꯆꯥꯗꯕ ꯑꯗꯨꯝꯅ ꯍꯥꯏꯔꯛꯄ ꯑꯗꯨꯗ ꯍꯦꯟꯗꯕꯦꯜ ꯑꯃꯗꯤ ꯆꯟꯆꯟꯗꯣ ꯇꯨꯃꯤꯟꯅ ꯑꯗꯨꯃꯛ ꯂꯩꯈ꯭ꯔꯦ ꯃꯁꯤꯗꯒꯤꯗꯤ ꯒꯥꯔꯤ ꯑꯗꯣ ꯊꯧꯅꯕꯒꯤꯗꯃꯛꯇ ꯁ꯭ꯇꯥꯔꯠ ꯇꯧꯕ ꯍꯧꯔꯛꯏ ꯑꯗꯨꯝꯅ ꯒꯥꯔꯤ ꯑꯗꯣ ꯁ꯭ꯇꯥꯔꯠ ꯇꯧꯔꯕꯒꯤ ꯇꯨꯡꯗ ꯕꯁ ꯑꯗꯣ ꯑꯁꯨꯝ ꯊꯧꯔꯛꯄꯅ ꯍꯧꯖꯤꯛꯇꯤ ꯎꯃꯪ ꯑꯗꯣ ꯂꯥꯟꯊꯣꯛꯂꯝꯗꯥꯏꯒꯤ ꯃꯤꯀꯨꯞ ꯑꯗꯣ ꯌꯧꯁꯤꯜꯂꯛꯂꯦ ꯇꯥꯟꯖꯥ ꯑꯗꯨꯃꯛꯇꯗ ꯕꯁ ꯑꯗꯣ ꯑꯋꯥꯡꯕ ꯑꯆꯧꯕ ꯕꯦꯀꯔ ꯑꯃꯗ ꯈꯪꯊꯧ ꯊꯧꯒꯠꯂꯒ ꯊꯧꯗꯈꯤꯕꯒꯨꯝ ꯃꯅꯨꯡꯗ ꯇꯣꯡꯂꯤꯕ ꯃꯤꯁꯤꯡꯗꯣ ꯑꯃꯨꯛꯇꯣꯏꯕ ꯑꯃꯨꯛꯇꯪꯗ ꯈꯪꯆꯣꯡ ꯆꯣꯡꯈꯠꯇꯨꯅ ꯁꯤꯠꯇꯒꯤ ꯆꯣꯡꯊꯣꯛꯇꯨꯅ ꯇꯥꯕ ꯑꯃꯗꯤ ꯈꯪꯋꯥꯡ ꯋꯥꯡꯈꯠꯅ ꯆꯣꯡꯈꯠꯈꯤꯕ ꯑꯗꯨꯅ ꯁꯨꯇꯦꯛ ꯉꯥꯇꯦꯛ ꯇꯥꯕꯅꯆꯤꯡꯕ ꯀꯌꯥ ꯑꯃ ꯇꯧꯔꯤ ꯃꯇꯝ ꯑꯗꯨꯗ ꯑꯣꯖꯥ ꯑꯃꯅ ꯌꯥꯝꯅ ꯁꯥꯎꯅ ꯗ꯭ꯔꯥꯏꯚꯔ ꯑꯗꯨꯗ ꯏꯕꯨꯡꯉꯣ ꯗ꯭ꯔꯥꯏꯚꯔ ꯅꯨꯃꯤꯠꯇꯨꯕꯨ ꯌꯦꯡꯉ ꯊꯧꯗꯕꯩ ꯀꯩꯅꯣ ꯎꯏꯔꯕ꯭ꯔꯣ ꯅꯪꯕꯣ ꯑꯗꯨꯃ ꯂꯥꯎꯔꯛꯄꯗꯨꯗ ꯗ꯭ꯔꯥꯏꯚꯔ ꯑꯗꯨꯅ ꯑꯣꯖꯥ ꯑꯩꯁꯨ ꯍꯧꯖꯤꯛꯀꯤꯗꯨ ꯄꯨꯡꯉꯛꯏ ꯑꯁꯨꯝꯅ ꯍꯥꯏꯔꯒ ꯒꯥꯔꯤ ꯑꯗꯨ ꯈꯥꯝꯃꯤ ꯑꯗꯨꯒ ꯃꯍꯥꯛꯅ ꯑꯩꯅ ꯊꯧꯔꯛꯄꯗꯗꯤ ꯕꯦꯀꯔ ꯑꯝꯇ ꯂꯩꯕ ꯅꯠꯇꯦ ꯑꯗꯨꯒ ꯑꯗꯨ ꯋꯥꯡꯕ ꯕꯦꯀꯔꯁꯨ ꯂꯝꯕꯤꯗ ꯊꯝꯒꯗꯕ ꯅꯠꯇꯦ ꯀꯔꯝꯍꯥꯏꯅ ꯇꯧꯔꯤꯕꯅꯣ ꯈꯪꯗꯦ ꯑꯁꯨꯝꯅ ꯍꯥꯏꯔꯒ ꯗ꯭ꯔꯥꯏꯚꯔ ꯑꯗꯣ ꯄꯔꯞ ꯄꯔꯞ ꯀꯨꯝꯊꯈꯤ ꯑꯗꯨꯒ ꯇꯣꯔꯆ ꯂꯥꯏꯠ ꯑꯃ ꯄꯥꯏꯗꯨꯅ ꯃꯇꯨꯡꯂꯣꯝꯗ ꯍꯥꯏꯕꯗꯤ ꯕꯁ ꯑꯗꯨꯒꯤ ꯃꯇꯨꯡꯂꯣꯝꯗ ꯇꯣꯔꯆ ꯂꯥꯏꯠ ꯑꯗꯣ ꯀꯥꯞꯇꯨꯅ ꯌꯦꯡꯕ ꯃꯇꯝꯗꯗꯤ ꯂꯝꯕꯤ ꯑꯗꯣ ꯁꯤꯠ ꯅꯥꯜꯂꯤ ꯕꯦꯀꯔ ꯑꯃꯠꯇ ꯂꯩꯇꯦ ꯃꯇꯝ ꯑꯗꯨꯗ ꯍꯦꯟꯗꯕꯦꯜ ꯑꯗꯨꯅ ꯒꯨꯔꯨ ꯑꯩꯈꯣꯏꯒꯤꯁꯤ ꯀꯩꯅꯣꯝ ꯇꯧꯕ ꯃꯥꯜꯂꯤ ꯀꯩꯅꯣ ꯆꯀꯥ ꯄꯥꯏꯊꯣꯛꯄꯒ ꯌꯥꯎꯖꯜꯂ ꯑꯁꯨꯝꯅ ꯍꯥꯏꯔꯒ ꯃꯈꯣꯏꯁꯨ ꯃꯊꯪ ꯃꯊꯪ ꯂꯣꯏꯅꯃꯛ ꯌꯦꯡꯉꯛꯏ ꯆꯀꯥ ꯃꯊꯪ ꯃꯊꯪ ꯌꯦꯡꯉꯛꯄꯗ ꯀꯔꯤꯝꯇ ꯇꯧꯔꯝꯗꯕ ꯑꯗꯨꯗ ꯗ꯭ꯔꯥꯏꯚꯔ ꯑꯗꯨꯅ ꯑꯗꯨ ꯑꯣꯏꯔꯝꯃꯣꯏ ꯀꯥꯈꯠꯂꯨ ꯆꯠꯁꯤ ꯑꯁꯨꯝꯅ ꯍꯥꯏꯔꯛꯄ ꯑꯗꯨꯗ ꯑꯣꯖꯥ ꯑꯃꯅ ꯉꯥꯏꯈꯣ ꯑꯩ ꯃꯄꯥꯟ ꯑꯃꯨꯛꯀ ꯊꯣꯛꯀꯦ ꯑꯁꯨꯝꯅ ꯍꯥꯏꯔꯒ ꯑꯣꯖꯥ ꯅꯨꯄꯥ ꯑꯗꯨꯅ ꯕꯁ ꯑꯗꯨꯗꯒꯤ ꯀꯨꯝꯊꯔꯒ ꯃꯅꯥꯛ ꯑꯗꯥꯏꯗ ꯂꯩꯕ ꯎ ꯑꯃꯒꯤ ꯃꯔꯨꯝꯗ ꯆꯠꯈ꯭ꯔꯒ ꯃꯄꯥꯟ ꯊꯣꯛꯂꯤ ꯑꯗꯨꯅ ꯃꯍꯥꯛꯅ ꯃꯄꯥꯟ ꯊꯣꯛꯂꯤꯉꯩ ꯃꯍꯥꯛꯀꯤ ꯃꯇꯨꯡꯗ ꯀꯅꯥꯒꯨꯝꯕ ꯑꯃ ꯇꯨꯕꯠ ꯁꯛꯈꯤꯕꯒꯤ ꯁꯥꯎꯝ ꯑꯃ ꯐꯪꯉꯤ ꯃꯇꯝ ꯑꯗꯨꯗ ꯑꯣꯖꯥ ꯑꯗꯨꯅ ꯇꯨꯡꯂꯣꯝꯗ ꯁꯠ ꯂꯩꯊꯣꯛꯇꯨꯅ ꯌꯦꯡꯕ ꯃꯇꯝꯗ ꯉꯁꯥꯏ ꯑꯉꯥꯡ ꯄꯝꯗꯨꯅ ꯆꯠꯈꯤꯕ ꯅꯨꯄꯤ ꯑꯗꯣ ꯃꯍꯥꯛꯀꯤ ꯂꯩꯔꯤꯕ ꯖꯒꯥ ꯑꯗꯨꯗꯒꯤ ꯈꯔ ꯊꯥꯞꯇꯛꯅ ꯑꯉꯥꯡ ꯄꯝꯗꯨꯅ ꯆꯠꯈꯤ ꯃꯇꯝ ꯑꯗꯨꯗ ꯑꯣꯖꯥ ꯅꯨꯄꯥ ꯑꯗꯣ ꯈꯪꯄ꯭ꯔꯦꯛ ꯈꯪꯉꯤ ꯉꯁꯥꯏꯅ ꯑꯥꯗ ꯂꯩꯍꯧꯔꯤꯕ ꯅꯨꯄꯤ ꯑꯗꯨꯅ ꯃꯇꯧ ꯀꯔꯝꯅ ꯃꯐꯝ ꯑꯁ꯭ꯋꯥꯏꯗ ꯑꯉꯥꯡ ꯑꯁꯦ ꯄꯝꯗꯨꯅ ꯆꯠꯂꯝꯂꯤꯕꯅꯣ ꯈꯜꯂꯨꯕꯗ ꯃꯍꯥꯛ ꯁ꯭ꯋꯥꯏ ꯂꯥꯎꯈ꯭ꯔꯦ ꯃꯁꯤꯗꯒꯤꯗꯤ ꯑꯣꯖꯥ ꯅꯨꯄꯥ ꯑꯗꯣ ꯃꯄꯥꯟ ꯊꯣꯛꯂꯤꯕꯗꯨ ꯄꯔꯞ ꯄꯔꯞ ꯑꯣꯏꯁꯤꯜꯂꯒ ꯃꯍꯥꯛ ꯒꯝ ꯕꯁ ꯑꯗꯨꯒꯤ ꯃꯅꯥꯛ ꯇꯝꯅ ꯄꯔꯞ ꯄꯔꯞ ꯑꯃꯨꯛ ꯂꯥꯛꯏ ꯃꯇꯝ ꯑꯗꯨꯗ ꯑꯣꯖꯥ ꯅꯨꯄꯥ ꯑꯗꯨꯅ ꯂꯥꯛꯄꯗꯗꯤ ꯕꯁ ꯑꯗꯣ ꯂꯩꯔꯝꯗ꯭ꯔꯤ ꯕꯁ ꯂꯩꯔꯝꯗꯕ ꯑꯗꯨꯗ ꯑꯣꯖꯥ ꯅꯨꯄꯥ ꯑꯗꯨꯅ ꯃꯈꯣꯏꯗꯤ ꯑꯩꯕꯨ ꯍꯨꯠꯇꯣꯛꯂꯝꯂꯒ ꯕꯁ ꯑꯁꯤ ꯊꯧꯗꯨꯅ ꯆꯠꯈ꯭ꯔ ꯃꯥꯜꯂꯤꯅꯤ ꯑꯗꯨꯒ ꯕꯁꯇꯨꯅ ꯊꯧꯈꯤꯕꯒꯤ ꯉꯪꯈꯤꯕꯒꯤ ꯃꯈꯣꯜꯁꯨ ꯑꯃꯠꯇ ꯇꯥꯗꯦ ꯀꯩꯅꯣ ꯇꯧꯔꯤꯕꯁꯤꯅ ꯑꯁꯨꯝꯅ ꯃꯍꯥꯛꯅ ꯋꯥꯈꯜ ꯈꯟꯅ ꯑꯀꯣꯏꯕꯗꯨꯗ ꯀꯣꯏꯌꯦꯡ ꯌꯦꯡꯅ ꯁꯨꯝ ꯆꯠꯂꯤꯉꯩꯗ ꯇꯨꯡꯂꯣꯝꯗꯒꯤ ꯑꯣꯖꯥ ꯀꯔꯝꯅ ꯆꯠꯄꯤꯔꯤꯕꯗꯨꯕꯣ ꯀꯩꯗꯧꯔꯒꯦꯅꯦ ꯅꯪꯕꯣ ꯑꯣꯖꯥ ꯒꯥꯔꯤ ꯁꯣꯝ ꯅꯥꯀꯟ ꯂꯩꯔꯦ ꯀꯔꯝꯅ ꯆꯠꯂꯤꯗꯨꯕꯣ ꯊꯦꯡꯉꯀꯥꯟꯁꯤꯗ ꯀꯔꯟ ꯇꯧ ꯂꯩꯔꯦ ꯑꯩꯅ ꯆꯠꯂꯤꯕꯁꯤꯗꯤ ꯑꯩꯈꯣꯏꯅ ꯍꯥꯟꯅ ꯂꯥꯛꯑꯝꯕ ꯂꯝꯕꯤꯗꯨꯗꯅꯤꯗꯅ ꯍꯣꯏ ꯏꯕꯨꯡꯉꯣ ꯑꯩ ꯕꯥꯞ ꯑꯃ ꯇꯧꯔꯨꯔꯦ ꯑꯁꯨꯝꯅ ꯍꯥꯏꯔꯒ ꯑꯣꯖꯥ ꯅꯨꯄꯥꯗꯨꯁꯨ ꯍꯦꯟꯗꯕꯦꯜ ꯑꯗꯨꯒ ꯄꯨꯟꯅ ꯕꯁ ꯑꯗꯨꯅ ꯂꯩꯔꯤꯕ ꯑꯗꯣꯝꯗ ꯂꯥꯛꯂꯔꯤ ꯉꯁꯥꯏꯗꯒꯤ ꯑꯣꯖꯥ ꯅꯨꯄꯥ ꯑꯗꯨꯅ ꯕꯁ ꯂꯩꯕ ꯂꯝꯕꯤꯅꯤ ꯈꯟꯗꯨꯅ ꯆꯠꯂꯨꯔꯤꯕꯗꯨꯗꯤ ꯎꯃꯪꯒꯤ ꯂꯝꯕꯤꯔꯣꯝꯗ ꯑꯣꯏꯗꯨꯅ ꯂꯩꯔꯝꯂꯤ ꯃꯁꯤꯗꯒꯤꯗꯤ ꯑꯣꯖꯥ ꯅꯨꯄꯥ ꯑꯗꯣ ꯕꯁ ꯑꯗꯨꯗ ꯀꯥꯈꯠꯂꯛꯂꯤ ꯑꯗꯨꯒ ꯍꯧꯖꯤꯛ ꯃꯍꯥꯛꯅ ꯇꯨꯡꯂꯣꯝꯗ ꯆꯠꯈꯤꯕ ꯑꯃꯗꯤ ꯉꯁꯥꯏ ꯑꯥꯗ ꯂꯩꯍꯧꯔꯕ ꯅꯨꯄꯤ ꯑꯗꯨꯅ ꯃꯍꯥꯛꯀꯤ ꯃꯇꯨꯡ ꯁꯝꯗꯨꯅ ꯆꯠꯈ꯭ꯔꯒ ꯑꯉꯥꯡ ꯑꯗꯨ ꯄꯝꯗꯨꯅ ꯆꯠꯈꯤꯕꯒꯤ ꯋꯥꯔꯤ ꯑꯗꯣ ꯂꯩꯔꯤꯕꯁꯤꯡ ꯑꯗꯨꯗ ꯂꯤꯔꯤ ꯃꯇꯝ ꯑꯗꯨꯗ ꯃꯤꯁ ꯑꯃꯅ ꯑꯣꯖꯥ ꯌꯥꯔꯦ ꯇꯣꯛꯄꯤꯔꯣ ꯑꯉꯥꯡꯁꯤꯡꯁꯦ ꯂꯣꯏꯅ ꯀꯤꯅꯔꯦ ꯑꯩꯅ ꯁꯨꯝ ꯐꯥꯒꯤ ꯇꯧꯕꯅꯤꯗ ꯅꯣꯏ ꯀꯤꯍꯟꯒꯦꯗꯅ ꯆꯠꯈꯤꯗꯦ ꯑꯗꯨꯝꯅ ꯍꯥꯏꯔꯛꯄꯗꯨꯗ ꯆꯟꯆꯟꯗꯤ ꯈꯪꯉꯤ ꯃꯍꯥꯛ ꯃꯁꯥꯗ ꯀꯔꯤꯒꯨꯝꯕ ꯑꯃꯗꯤ ꯆꯤꯡꯅꯕ ꯐꯥꯎꯔꯕꯅꯤ ꯑꯣꯖꯥꯅ ꯍꯥꯏꯔꯤꯕꯗꯣ ꯑꯆꯨꯝꯕꯅꯤ ꯍꯥꯏꯕꯁꯦ ꯃꯍꯥꯛꯇꯤ ꯈꯪꯉꯤ ꯃꯇꯝ ꯑꯗꯨꯗ ꯃꯈꯣꯏ ꯁꯥꯇ꯭ꯔ ꯁꯥꯇ꯭ꯔꯤꯁꯤꯡ ꯑꯗꯨꯅ ꯒꯥꯔꯤꯁꯦ ꯈꯔ ꯊꯨꯅ ꯎꯃꯪ ꯑꯁꯤ ꯂꯥꯟꯊꯣꯛꯄꯤꯔꯣ ꯍꯥꯏꯗꯨꯅ ꯍꯥꯏꯔꯛꯄꯗꯒꯤ ꯗ꯭ꯔꯥꯏꯚꯔ ꯑꯗꯨꯅꯁꯨ ꯍꯣꯏ ꯍꯥꯏꯗꯨꯅ ꯒꯥꯔꯤ ꯑꯗꯣ ꯀꯟꯅ ꯉꯟꯈꯠꯂꯒ ꯊꯧꯅꯕꯒꯤꯗꯃꯛꯇ ꯉꯟꯈꯠꯄ ꯊꯧꯕ ꯍꯧꯔꯛꯏ
ꯑꯗꯨꯝꯅ ꯇꯧꯔꯛꯄ ꯑꯗꯨꯗ इखंग खंगौदना गाड़ी अदुगे ममांगदा नुपी अमा खंगलेप लेप्सलई मतम अदुदा गाड़ी बस अदुना खंगलेप लेप्सलेबा नुपी अदुबु थोंगाइदुना चकाना सु पुरोक पुरोक तक्ख्रे अदुमना पुरोक पुरोक तक्खिबा अदुदा ड्राइवर अदुसु यामना कन्ना लाउखी हुमांगना पि कांखलकले मसिदगिदि कैदौरे हाइदुना मयामना हंगकपदा नुपी अमा गाड़ी तक्ख्रे हाइदुना ड्राइवर अदुना खुमी मसिदगी मयाम करिनो हाइसिबो हाइदुना मथंग मथंग चेंथरक्तुना गाड़ी की मखारोबले येंगकपदादि कनासु लेरमद्रै मतम अदुदि हेंतमिल अदुदि पुंगक ngakle मतम अदुदा ओजा सिंग अदुना अस थेंगा कांसिदा इबुंगो ड्राइवर नंगना एखोदा कारण तौदुना लेले यारसा यारसा तनबा तौसी ओजा मयाम साउबिखिनो ओजा खोइजु खंबिबु नत्रो हजि मी अमा तखिबु मोंगदा गाड़ी असिना फन फन चोंखिबदो अस आइसु ज्ञान ताद्रे आई सी लबिसे अमोन लाक्चरु हेंगे असुमना हारगा गाड़ी अदो अमुक थौबा हौई महाना अदुमना गाड़ी असुम थरोपदा गाड़ी अदुगे तयारदा करिगुंबा अमा नपसिनदुना जाउबगुम फदत फदत लावा मखोल अमा थोई अदुगा गाड़ी अदुसु खंचोंग खंचोंग अदुम अदुमक चोंगी ड्राइवर अदो ओइनिंगो ओरा सनो थोनिंगबा थोदोक थोआ सनो खलदुना यामना कन्ना ngखलगा अरोइबि थादना थौरई मतम मरुदा इखंग खंगौदना बस अदुकी मथक्ता गुदरुंग गुदरुंग कनागुंबा अमना दोंग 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 लाउना चेली अदुमना चेलक पदुदा ड्राइवर अदुदी स्वाइ लाउख्रे गाड़ी अदो थौगों खंगद्रे अदुमा तोरक पदुदा मरुंग तोंगिबा नुपी मचा सिंग अदुदी वो खोंगना लाउना खोंग अदुना कपखलकले मतम मरुदा नुपा मचा सिंग अमति ओजा सिंग अदुना हे हे गाड़ी बदा तोरलोय कैबा तोरलोय को नोंगा ताबसिदा कराइदगिनो आङो पैसा ngaइदि ता उमंगदबुल चटलबदि सुमंगाक्तनी गार वाइसोय कोइना बिकिनि चपदा तमनरी बोइनी खलरगा मथक्तगी उदगी चोंथरपै योंग मयामना सानबे ओइदना लेरमी आदु ओइरमगनी को योंग ओइरमगनी असुमना हाइरबसु सात्री सिंगदुदी अखतमन किबना कप्पा लेप्ट्री अदुमना तौरिंगै बस अदुगे मथक अदुता नुपी अमना ओ खोंग लाव खोंगदुना कप्पागी खोंजल तारकलै बस अदुगे मथक रोमदा नुपी अमना लाव खोंगबगी कप्पागी मखोल तारकपा अदुदा मयाम पुटमक किनबना लोइरी नुपी मचा सिंगदुदी अमगा कन्ना कोनसिनदुना यामना हौना कपली नुपा मचा सिंगदुना अइखोइ तौगे हारुगा खरा थौना फबा मथोंग चादबा हाइगद्रा तिनके लाइकिदबा मखोइ खरना बस अदुगे मथक अदुदा मखोइना पोरकपा पोटलम चैरम खरना तोम तोम थागतली अदुमा तौबदगिति तुमिना अमुक लैख्रै मतम अदुदा इखंग खंगौदना बस थौरिबा अदुगी हे ममांगदा उ अमा फैदुना लेरमखि मधु लेरंबा अदुदा बस थौबादो सब लेपी मतम अदुदा ओजासिंगना करिनोने इबुंगो बस तुदा मुल्ले लिबुदुना हाइदुना हंगलपदुदा ड्राइवर अदुना हौजिक लंबी की मयाइदा उ अमा फैदुना लेरे मसे लौथोक्त्रबदि बस असे थौपा याररोय हाइरि मफम अदु ताबदा ओजासिंग अमदि छात्रसिंग अदुदि मकोक पाइख्रै अदुमा तौरिगे मतम अदुदा नुपी अमना बस अदुकी ममांगदा अंगांग पमलगा चटखिबदु उबदा छात्रीसिंग अदुदि अमुक तुइबा लाव खोंदुना कपली मतम अदुदा चंचनदी तुमिना कपसु कपति लाउसु लाउदि मयाम तौरिबदुदा मुन्ना येंगुना दुमक लै मतम अदुदा मिस अदुना चंचन केनरोगे नंबो अदुमना हाइरकपदुदा चंचनना नखोइ मफम मसिदगी अमत्ता हल्लरोय असुमना हाइरकपदा मिस अदुन इपा पाकना मयाम अमुक्ता ngaइखो चंचन से केनोम तौरे हाइरखि मतम अदुदा ओजासिंगना चंचनदा ओनसेललगा कैदौरे हाइदुना हंगलकपदा चंचनना आइना हाइबसिनी नखोइ अमत्ता उमंग असिदगी चटखिबा याररोय असुमना हाइरकपदा हौजिकति खंगलै मखोइना ngसाइदगी उरिबा अंगांग पंबा नुपी अदुगी थवाइदो चंचनदा चंगले हाइबसि मसिदगी ओजासिंग अमदि छात्रसिंग अदुना लंबीदा फैरिबा उसिंग असे अथुबा मतमदा थांगतोक्लगा अइखोइना चटखिनबा तौद्रबदि अइखोइ मफम असिदा कुइना लेथबदा अवाबा ओइरनि खल्लदुना मखोइ पुनमक मफम अदु लैरिबा उबदो थांदोखिनबा तौसि हाइनरबगी तुंगदा मखोइ अदो परप परप कुमथरकलै मसिदगी ओजा नुपा अमना खुबाक पुरक पुरक खोरगा लाइगी उ ओइरबदि यामना थुना हाइगल लहरो नत्रबदि अइखोइ मयाम संगदुना नंबु सेतोक्तुना पुखरगनी असोमना करिनो लाइरोन खरा सु हाइरबगी तुंगदा उ अदुदो ngakhatki haduna पाइरुबदि उदो मसा मतोमता पुरक पुरक लाउना हाइगतखि मधु उबदा छात्रसिंगदि गुरोंग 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 बस अदुगी मनुंग तमना चेलखि असोमना चेलकलबा मतुंगदा छात्रसिंग अदो मफम चाना चाना फंगि अदुबु छात्रीसिंग अदुदि हेना हेना किदुना कपनरकलबनि मसिदगिदि बस अदुसु स्टार्ट तौदुना यामना यांगना थरोक्लै मयामना कपता लाउनरिबा अमदि छात्र छात्रीसिंग अदुना बुदुंग बुदुंग चेलक्तुना सोर थबेत थबेत होंदुना इपाई थबाइबगी मतौबदु उरगा चंचनदी हौना हौना नोक्ली मतम अदुदा चंचनबु सेनरिबा मिस अदुना
ꯀꯩꯗꯧꯔꯒꯦꯕ ꯅꯪꯕꯨ ꯍꯥꯏꯗꯨꯅ ꯑꯗꯨꯝ ꯍꯪꯂꯤ꯫ ꯃꯇꯝ ꯑꯗꯨꯗ ꯆꯟꯆꯟꯗꯣ ꯐꯨꯛ ꯍꯧꯒꯠꯂꯒ ꯕꯁ ꯑꯗꯨꯒꯤ ꯊꯣꯡꯂꯣꯝꯗ ꯆꯦꯟꯊꯣꯛꯈ꯭ꯔꯒ ꯆꯣꯡꯊꯈꯤꯒꯦ ꯍꯥꯏꯗꯨꯅ ꯇꯧꯕꯗ ꯍꯦꯟꯗꯃꯦꯟ ꯑꯗꯨꯅ ꯆꯟꯆꯟꯒꯤ ꯃꯈ꯭ꯋꯥꯡꯗ ꯀꯣꯟꯗꯨꯅ ꯌꯥꯜꯍꯧꯈꯤ ꯑꯗꯨꯒ ꯕꯁ ꯑꯗꯨꯁꯨ ꯈꯪꯈꯥꯝ ꯈꯥꯝꯈꯤ꯫ ꯃꯁꯤꯗꯒꯤꯗꯤ ꯃꯌꯥꯝ ꯆꯪꯗꯨꯅ ꯆꯟꯆꯟꯁꯦ ꯀꯔꯤꯅꯣꯃ ꯇꯧꯔꯦ ꯍꯥꯏꯗꯨꯅ ꯕꯁ ꯑꯗꯨꯒꯤ ꯁꯤꯠ ꯑꯃꯗ ꯃꯍꯥꯛꯄꯨ ꯅꯝꯗꯨꯅ ꯐꯝꯍꯜꯂꯒ ꯃꯌꯥꯝ ꯆꯪꯗꯨꯅ ꯃꯈꯨꯠ ꯃꯈꯣꯡ ꯐꯥꯖꯤꯟꯗꯨꯅ ꯊꯝꯈꯤ꯫ ꯃꯇꯝ ꯑꯗꯨꯗ ꯆꯟꯆꯟꯅ ꯑꯩꯒꯤ ꯌꯨꯝ ꯌꯧꯔꯦ ꯂꯩꯍꯧꯔꯒꯦ ꯀꯔꯤꯒꯤꯅꯣ ꯅꯈꯣꯏꯅ ꯑꯩ ꯄꯨꯔꯤꯕꯁꯤꯕꯨ ꯍꯥꯏꯗꯨꯅ ꯌꯥꯝꯅ ꯀꯟꯅ ꯀꯟꯅ ꯂꯥꯎꯔꯤ꯫ ꯃꯇꯝ ꯑꯗꯨꯗ ꯑꯣꯖꯥ ꯅꯨꯄꯥ ꯑꯃꯅ ꯍꯥꯏ ꯅꯪꯒꯤ ꯌꯨꯝꯗꯤ ꯑꯥꯗꯅꯤꯅꯦ ꯁꯤꯗꯕꯨ ꯅꯪꯒꯤ ꯌꯨꯝ ꯀꯃꯥꯏꯅ ꯑꯣꯏꯗꯣꯏꯅꯣ ꯎꯃꯪ ꯋꯥꯃꯪꯁꯤꯗꯕꯣ ꯍꯥꯏꯗꯨꯅ ꯂꯥꯎꯈꯠꯂꯤ꯫ ꯃꯇꯝ ꯑꯗꯨ ꯆꯟꯆꯟꯅ ꯑꯩꯉꯣꯟꯗ ꯑꯗꯨꯃ ꯂꯥꯎꯔꯤꯕ ꯀꯔꯤꯒꯤꯅꯣ ꯅꯪ ꯁꯤꯅꯤꯡꯂꯕ꯭ꯔꯥ ꯍꯥꯏꯗꯨꯅ ꯍꯪꯉꯤ꯫ ꯃꯇꯝ ꯑꯗꯨꯗ ꯑꯣꯖꯥ ꯅꯨꯄꯥ ꯑꯗꯨꯁꯨ ꯀꯤꯔꯗꯨꯅ ꯇꯨꯃꯤꯟꯅ ꯑꯗꯨꯃꯛ ꯂꯩꯈ꯭ꯔꯤ꯫ ꯑꯗꯨꯒ ꯆꯟꯆꯟꯅ ꯑꯩꯒꯤ ꯌꯨꯝ ꯌꯧꯔꯦ ꯊꯥꯗꯣꯛꯑꯣ ꯑꯩꯒꯤ ꯌꯨꯝ ꯌꯧꯔꯦ ꯊꯥꯗꯣꯛꯑꯣ ꯍꯥꯏꯗꯨꯅ ꯍꯧꯖꯤꯛꯁꯨ ꯂꯥꯎꯕ ꯂꯦꯞꯇꯦ꯫ ꯃꯇꯧ ꯑꯁꯨꯝꯅ ꯕꯁ ꯗ꯭ꯔꯥꯏꯚꯔ ꯑꯗꯨꯅ ꯌꯥꯝꯅ ꯌꯥꯡꯅ ꯒꯥꯔꯤ ꯑꯗꯨ ꯊꯧꯔꯛꯄꯅ ꯎꯃꯪ ꯑꯗꯨꯐꯥꯎꯒꯤ ꯂꯥꯟꯊꯣꯔꯛꯂꯤ ꯑꯗꯨꯒ ꯃꯌꯥꯝ ꯆꯠꯅꯕ ꯃꯦꯟ ꯔꯣꯗ ꯑꯗꯨꯗ ꯌꯥꯡꯅ ꯊꯧꯗꯣꯔꯛꯏ꯫ ꯃꯁꯤꯗꯒꯤꯗꯤ ꯆꯟꯆꯟꯗꯣ ꯎꯃꯪ ꯑꯗꯨ ꯍꯦꯛ ꯂꯥꯟꯊꯣꯛꯈꯤꯕꯒ ꯃꯍꯥꯛ ꯃꯁꯥꯗꯣ ꯀꯔꯤꯅꯣꯃ ꯇꯧꯕꯒꯨꯝ ꯌꯥꯝꯅ ꯀꯟꯅ ꯑꯃꯨꯛꯇꯪ ꯃꯌꯥ ꯑꯗꯨ ꯍꯤꯒꯠꯂꯒ ꯌꯥꯝꯅ ꯀꯟꯅ ꯂꯥꯎꯔꯝꯂꯒ ꯑꯗꯨꯃꯛ ꯒ꯭ꯌꯥꯟ ꯃꯥꯡꯗꯨꯅ ꯋꯥꯟꯊꯈ꯭ꯔꯦ꯫ ꯑꯗꯨꯝꯅ ꯋꯥꯟꯊꯈꯤꯕ ꯑꯗꯨꯗ ꯃꯤꯁ ꯑꯃꯗꯤ ꯑꯣꯖꯥꯁꯤꯡꯗꯨꯁꯨ ꯄꯥꯈꯠꯂꯗꯨꯅ ꯆꯟꯆꯟꯕꯨ ꯍꯧꯅ ꯍꯧꯅ ꯀꯧꯔꯤ꯫ ꯆꯟꯆꯟ ꯁꯣꯔ ꯐꯥꯎꯗꯤ ꯍꯣꯜꯂꯤ ꯑꯗꯨꯕꯨ ꯃꯍꯥꯛ ꯐꯗꯥꯛ ꯐꯗꯥꯛ ꯇꯥꯗꯨꯅ ꯑꯁꯤꯕꯒꯨꯝ ꯂꯩꯈ꯭ꯔꯦ꯫ ꯃꯇꯝ ꯑꯗꯨꯗ ꯃꯌꯥꯝꯅ ꯁꯤꯠ ꯑꯃꯗ ꯃꯍꯥꯛꯄꯨ ꯐꯩꯅ ꯁꯥꯡꯅ ꯍꯤꯞꯍꯜꯂꯕꯒꯤ ꯇꯨꯡꯗ ꯃꯍꯥꯛꯄꯨ ꯀꯟꯅ ꯀꯟꯅ ꯀꯧꯔꯤ ꯑꯗꯨꯒ ꯌꯥꯎꯔꯛꯄ ꯏꯁꯤꯡꯁꯤꯡ ꯑꯗꯨꯅꯁꯨ ꯃꯀꯣꯛꯇ ꯇꯣꯞ ꯇꯣꯞ ꯊꯥꯗꯨꯅ ꯒ꯭ꯌꯥꯟ ꯂꯥꯛꯅꯅꯕ ꯍꯣꯠꯅꯔꯤ꯫ ꯑꯗꯨꯝꯅ ꯇꯧꯔꯕ ꯐꯥꯎꯕꯗ ꯆꯟꯆꯟꯗꯣ ꯒ꯭ꯌꯥꯟ ꯂꯥꯛꯑꯣ ꯍꯥꯏꯕ ꯁꯨꯡꯌꯥ ꯌꯥꯈꯤꯗ꯭ꯔꯦ꯫ ꯃꯁꯤꯗꯒꯤꯗꯤ ꯒꯥꯔꯤ ꯑꯗꯨꯁꯨ ꯌꯥꯡꯅ ꯊꯧꯔꯛꯄꯅ ꯅꯨꯃꯤꯗꯥꯡꯒꯤ ꯄꯨꯡ 9ꯃꯨꯛ ꯇꯥꯔꯛꯄ ꯑꯗꯨꯋꯥꯏꯗ ꯁ꯭ꯀꯨꯜꯗ ꯊꯧꯖꯤꯜꯂꯛꯏ꯫ ꯃꯇꯝ ꯑꯗꯨꯗ ꯁꯥꯇ꯭ꯔꯁꯤꯡ ꯑꯗꯨꯒꯤ ꯃꯃꯥ ꯃꯄꯥ ꯃꯌꯥꯝ ꯑꯃꯁꯨ ꯃꯈꯣꯏꯕꯨ ꯑꯣꯛꯀꯗꯕꯒꯤ ꯉꯥꯏꯗꯨꯅ ꯂꯩꯔꯝꯃꯤ꯫ ꯑꯗꯨꯝꯅ ꯂꯩꯔꯝꯕ ꯑꯗꯨꯗ ꯆꯟꯆꯟꯒꯤ ꯃꯄꯥ ꯏꯕꯨꯡꯉꯣ ꯊꯥꯕꯜ ꯑꯃꯗꯤ ꯃꯃꯥ ꯏꯕꯦꯝꯃ ꯗꯣꯁꯤꯂꯥ ꯃꯈꯣꯏ ꯑꯅꯤꯁꯨ ꯆꯟꯆꯟꯕꯨ ꯂꯥꯛꯄ ꯉꯥꯏꯔꯝꯃꯤ꯫ ꯑꯗꯨꯕꯨ ꯌꯥꯝꯅ ꯉꯛꯂꯤꯕꯗꯤ ꯕꯁ ꯑꯗꯨꯅ ꯍꯦꯛ ꯈꯥꯝꯕꯒ ꯃꯌꯥꯝ ꯄꯨꯝꯅꯃꯛ ꯕꯨꯗ꯭ꯔꯨꯡ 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 ꯆꯦꯟꯊꯔꯛꯄ ꯑꯃꯗꯤ ꯃꯥꯏꯕ ꯀꯧꯔꯨꯁꯨ ꯍꯥꯏꯗꯨꯅ ꯂꯥꯎꯅꯕꯒꯤ ꯃꯈꯣꯜꯅ ꯄꯨꯛꯅꯤꯡ ꯅꯤꯟꯈ꯭ꯔꯦ꯫ ꯇꯧꯔꯤꯕ ꯃꯑꯣꯡ ꯑꯗꯨꯗ ꯃꯆꯥꯁꯤꯡ ꯂꯥꯛꯂꯅꯤ ꯈꯟꯗꯨꯅ ꯍꯔꯥꯎꯅ ꯂꯩꯖꯔꯝꯕ ꯃꯃꯥ ꯃꯄꯥꯁꯤꯡ ꯑꯗꯨꯅ ꯀꯩꯗꯧꯅꯕ ꯌꯥꯎꯔꯕꯖꯥꯠꯅꯣ ꯍꯥꯏꯗꯨꯅ ꯏꯄꯥ ꯄꯥꯈꯠꯆꯔꯛꯏ꯫ ꯁꯥꯇ꯭ꯔꯤꯁꯤꯡ ꯑꯗꯨꯗꯤ ꯑꯣꯛ ꯈꯣꯡꯅ ꯀꯞꯇꯨꯅ ꯀꯨꯝꯊꯅꯔꯛꯂꯤꯕꯅꯤ꯫ ꯑꯗꯨꯒꯨꯝꯂꯕ ꯃꯇꯧ ꯑꯗꯨꯗ ꯃꯃꯥ ꯃꯄꯥ ꯑꯣꯏꯕꯁꯤꯡꯗꯨꯗꯤ ꯀꯩꯗꯧꯅꯕ ꯌꯥꯎꯔꯦ ꯍꯥꯏꯗꯨꯅ ꯃꯈꯣꯏꯁꯨ ꯄꯥꯈꯠꯅ ꯍꯪꯉꯤ꯫ ꯃꯇꯝ ꯑꯗꯨꯗ ꯃꯈꯣꯏꯒꯤ ꯃꯃꯥ ꯃꯄꯥꯁꯤꯡꯗ ꯃꯈꯣꯏꯅ ꯊꯦꯡꯅꯔꯛꯈꯤꯕ ꯀꯤꯅꯤꯡꯉꯥꯏ ꯑꯣꯏꯔꯕ ꯊꯧꯗꯣꯛ ꯑꯗꯨꯒꯤ ꯃꯇꯥꯡꯗ ꯂꯣꯏꯅꯃꯛ ꯄꯥꯎ ꯇꯝꯗꯨꯅ ꯈꯪꯍꯜꯂꯤ꯫ ꯃꯇꯝ ꯑꯗꯨꯗ ꯗꯨꯁꯤꯂꯥ ꯑꯃꯗꯤ ꯊꯥꯕꯜꯅ ꯆꯦꯟꯁꯤꯜꯂꯛꯇꯨꯅ ꯃꯈꯣꯏꯒꯤ ꯃꯆꯥꯅꯨꯄꯤ ꯆꯟꯆꯟꯗꯤ ꯀꯗꯥꯏꯗ ꯂꯩꯍꯧꯔꯦ ꯍꯥꯏꯗꯨꯅ ꯃꯊꯪ ꯃꯊꯪ ꯊꯤꯔꯛꯄꯗꯗꯤ ꯃꯤꯁ ꯑꯃꯅ ꯃꯍꯥꯛꯄꯨ ꯄꯝꯈꯠꯇꯨꯅ ꯊꯣꯛꯂꯛꯂꯤꯕꯗꯣ ꯎꯔꯦ꯫ ꯃꯗꯨ ꯎꯕꯗ ꯗꯨꯁꯤꯂꯥ ꯑꯃꯗꯤ ꯊꯥꯕꯜ ꯆꯦꯟꯁꯤꯟꯗꯨꯅ ꯏꯆꯥ ꯆꯟꯆꯟ ꯀꯩꯗꯧꯔꯦ ꯍꯥꯏꯗꯨꯅ ꯍꯪꯅꯔꯤ꯫ ꯃꯇꯝ ꯑꯗꯨꯗ ꯃꯤꯁ ꯑꯗꯨꯅ ꯃꯍꯥꯛꯁꯦ ꯂꯝꯕꯤꯗ ꯋꯥꯟꯊꯔꯛꯂꯦ ꯍꯥꯏꯗꯨꯅ ꯈꯨꯝꯃꯤ꯫ ꯑꯗꯨꯝꯅ ꯍꯥꯏꯅꯔꯤꯉꯩ ꯁ꯭ꯀꯨꯜ ꯑꯗꯨꯒꯤ ꯄ꯭ꯔꯤꯟꯁꯤꯄꯥꯜꯅ ꯑꯣꯖꯥ ꯑꯃꯥꯏꯕ ꯑꯃ ꯄꯨꯗꯨꯅ ꯂꯥꯛꯂꯦ꯫ ꯃꯇꯝ ꯑꯗꯨꯗ ꯑꯃꯥꯏꯕ ꯑꯗꯨꯅ ꯏꯁ ꯍꯥꯏ ꯅꯈꯣꯏꯒꯤ ꯂꯝ ꯀꯣꯏꯕ ꯆꯠꯂꯨꯕ ꯁꯥꯇ꯭ꯔ ꯁꯥꯇ꯭ꯔꯤ ꯄꯨꯝꯅꯃꯛ ꯌꯨꯝꯗ ꯑꯝꯇ ꯍꯟꯈꯤꯅꯨꯀꯣ ꯍꯟꯈꯤꯕ ꯃꯤꯗꯣ ꯈꯨꯗꯣꯡꯊꯤꯕ ꯅꯪꯒꯅꯤ ꯃꯔꯝ ꯑꯗꯨꯅ ꯄꯨꯂꯞ ꯁ꯭ꯋꯥꯏꯗ ꯑꯃꯨꯛꯇ ꯂꯩꯌꯨ꯫ ꯑꯗꯨꯝꯅ ꯍꯥꯏꯔꯛꯄꯗ ꯌꯨꯝ ꯌꯧꯅꯅꯕ ꯆꯠꯀꯦ ꯈꯟꯗꯨꯅ ꯆꯠꯄ ꯍꯧꯔꯨꯔꯕ ꯒꯦꯠ ꯂꯥꯟꯊꯣꯛꯈ꯭ꯔꯕ ꯁꯥꯇ꯭ꯔ ꯁꯥꯇ꯭ꯔꯤꯁꯤꯡ ꯑꯗꯨꯁꯨ ꯀꯤꯕꯗꯒꯤ ꯂꯣꯏꯅꯃꯛ ꯍꯟꯖꯤꯜꯂꯛꯇꯨꯅ ꯖꯒꯥ ꯑꯃꯗ ꯄꯨꯂꯞ ꯇꯥꯁꯤꯟꯗꯨꯅ ꯂꯩꯔꯤ꯫ ꯃꯇꯝ ꯑꯗꯨꯗ ꯑꯃꯥꯏꯕ ꯑꯗꯨꯅ ꯅꯈꯣꯏꯒꯤ ꯍꯟꯗꯛꯀꯤ ꯂꯝ ꯀꯣꯏꯕꯒꯤ ꯈꯣꯡꯆꯠ ꯑꯁꯤꯗ ꯇꯤꯟꯕꯨ ꯐꯠꯇꯕ ꯂꯥꯏꯕꯨ ꯐꯠꯇꯕ ꯑꯩꯈꯣꯏꯒꯤ ꯂꯝꯂꯛꯀꯤ ꯁꯔꯣꯏ ꯉꯥꯔꯣꯏ ꯈꯔ ꯊꯦꯡꯅꯔꯛꯂꯦ ꯑꯗꯨꯅ ꯃꯤꯔꯥꯟ ꯂꯝꯕꯥ ꯈꯔ ꯑꯣꯛꯅꯔꯛꯄ ꯑꯁꯤꯅ ꯃꯔꯝ ꯑꯣꯏꯔꯒ ꯅꯈꯣꯏꯒꯤ ꯄꯨꯟꯁꯤ ꯅꯨꯡꯁꯥꯡ ꯑꯣꯏꯗꯣꯔꯤ ꯑꯗꯨꯅ ꯑꯩ ꯇꯤꯡꯀꯣꯛꯄꯤꯒ ꯂꯥꯏꯀꯣꯛꯄꯤꯒꯦ ꯅꯈꯣꯏ ꯌꯨꯝꯗ ꯆꯠꯈꯤꯕ ꯃꯤ ꯌꯥꯎꯔꯕꯁꯨ ꯁꯤ ꯌꯧꯅ ꯌꯨꯝꯗ ꯍꯟꯈꯤꯗꯅꯕ ꯁꯤ ꯌꯧꯅ ꯂꯥꯛꯅꯅꯕꯒꯤ ꯑꯃꯨꯛꯇ ꯄꯥꯎ ꯄꯤꯈꯣꯀꯣ ꯅꯣꯏ ꯂꯣꯏꯅꯃꯛ ꯁꯨꯔꯕ꯭ꯔꯣ꯫ ꯑꯗꯨꯝꯅ ꯑꯃꯥꯏꯕꯗꯨꯅ ꯍꯪꯂꯛꯄ ꯃꯇꯝ ꯑꯗꯨꯗ ꯃꯌꯥꯝꯁꯤꯡ ꯑꯗꯨꯅ ꯍꯧꯖꯤꯛ ꯀꯅꯥꯁꯨ ꯆꯠꯈꯤꯕ ꯂꯩꯇ꯭ꯔꯤ ꯌꯨꯝꯗ ꯀꯅꯥꯁꯨ ꯆꯠꯇ꯭ꯔꯤ ꯑꯩꯈꯣꯏ ꯂꯣꯏꯅꯃꯛ ꯂꯩꯔꯤ ꯍꯥꯏꯗꯨꯅ ꯑꯃꯥꯏꯕ ꯑꯗꯨꯗ ꯈꯪꯍꯜꯂꯛꯂꯤ꯫ ꯃꯇꯝ ꯑꯗꯨꯗ ꯑꯃꯥꯏꯕ ꯑꯗꯨꯅ ꯐꯔꯦ ꯑꯗꯨ ꯑꯣꯏꯔꯕꯗꯤ ꯍꯥꯏꯗꯨꯅ ꯃꯍꯥꯛꯅ ꯏꯁꯤꯡ ꯑꯁꯦꯡꯕ ꯈꯨꯖꯥꯏ ꯑꯃꯗ ꯇꯥꯏꯔꯦꯟ ꯃꯅꯥ ꯑꯃꯗꯤ ꯂꯥꯡꯊ꯭ꯔꯩ ꯃꯇꯣꯟ ꯀꯌꯥ ꯂꯨꯞꯁꯜꯂꯗꯨꯅ ꯇꯥꯏꯔꯦꯟꯁꯤꯡ ꯑꯗꯨꯅ ꯈꯤꯛꯇꯣꯔꯛꯏ꯫ ꯑꯗꯨꯝꯅ ꯃꯊꯪ ꯁꯥꯇ꯭ꯔꯁꯤꯡ ꯑꯗꯨ ꯈꯤꯛꯇꯣꯔꯛꯄ ꯃꯇꯝꯗ ꯃꯈꯣꯏꯒꯤ ꯃꯁꯥꯗ ꯏꯍꯩ ꯍꯩꯅꯗꯕ ꯀꯔꯤꯒꯨꯝꯕ ꯑꯃꯗꯤ ꯐꯥꯎꯈꯤ ꯑꯗꯨꯕꯨ ꯉꯥꯏꯍꯥꯛ ꯂꯩꯔꯒ ꯂꯣꯏꯅꯃꯛ ꯐꯅꯈ꯭ꯔꯦ꯫ ꯃꯇꯧ ꯑꯁꯨꯝꯅ ꯇꯥꯏꯔꯦꯟ ꯃꯅꯥ ꯑꯗꯨꯅ ꯏꯁꯤꯡ ꯈꯤꯛꯇꯨꯅ ꯑꯁꯨꯝ ꯆꯥꯏꯊꯣꯔꯛꯄꯗ ꯆꯟꯆꯟꯒꯤ ꯃꯁꯥꯗꯁꯨ ꯇꯥꯏꯔꯦꯟ ꯑꯗꯨꯒꯤ ꯃꯅꯥ ꯑꯗꯨꯅ ꯁꯣꯛꯈ꯭ꯔꯦ꯫ ꯃꯇꯝ ꯑꯗꯨ ꯆꯟꯆꯟꯗꯣ ꯀꯟꯅ ꯂꯥꯎꯗꯨꯅ ꯃꯤꯁ ꯑꯗꯨꯗꯒꯤ ꯆꯣꯡꯊꯔꯒ ꯃꯍꯥꯛ ꯆꯦꯟꯈꯤꯅꯕ ꯇꯧꯏ꯫ ꯃꯇꯝ ꯑꯗꯨꯗ ꯃꯍꯥꯛꯀꯤ ꯃꯄꯥ ꯏꯕꯨꯡꯉꯣ ꯊꯥꯕꯜꯅ ꯆꯦꯟꯁꯤꯜꯂꯛꯇꯨꯅ ꯃꯈ꯭ꯋꯥꯡꯗ ꯀꯣꯟꯗꯨꯅ ꯐꯥꯈꯤ꯫ ꯃꯇꯝ ꯑꯗꯨꯗ ꯑꯃꯥꯏꯕꯗꯨꯅ ꯑꯣ ꯃꯁꯤꯗ ꯂꯩꯔꯦꯗꯅ ꯁꯤꯗꯤ ꯑꯁꯨꯝꯅ ꯍꯥꯏꯔꯒ ꯃꯍꯥꯛ ꯄꯔꯞ ꯑꯃꯥꯏꯕꯗꯣ ꯆꯦꯟꯁꯤꯜꯂꯛꯂꯒ ꯍꯥꯏ ꯀꯔꯤꯒꯤꯅꯣ ꯅꯪꯅ ꯑꯉꯥꯡ ꯅꯨꯄꯤ ꯃꯆꯥ ꯑꯁꯤꯗ ꯌꯦꯠꯂꯤꯕꯗꯤ ꯅꯍꯥꯟꯐꯝꯗ ꯍꯜꯂꯣ ꯅꯠꯇꯦꯐꯝꯗ ꯇꯤꯌꯨ ꯅꯠꯇ꯭ꯔꯕꯗꯤ ꯑꯃꯥꯏꯕ ꯑꯩꯒꯤ ꯏꯇꯤ ꯈꯪꯍꯜꯂꯛꯀꯗꯕꯅꯤꯀꯣ
ꯑꯁꯨꯝꯅ ꯍꯥꯏꯔꯒ ꯇꯦꯃꯅ ꯑꯗꯨꯅ ꯆꯟꯆꯟꯗ ꯐꯗꯠ ꯀꯟꯈꯤ ꯃꯇꯝ ꯑꯗꯨ ꯆꯟꯆꯟꯗꯣ ꯌꯥꯝꯅ ꯀꯟꯅ ꯂꯥꯎꯗꯨꯅ ꯍꯦ ꯑꯃꯥꯏꯕ ꯅꯪꯅ ꯑꯩꯉꯣꯟꯗ ꯑꯁꯨꯝꯅ ꯇꯧꯔꯤꯕꯁꯤ ꯀꯔꯤꯒꯤꯅꯣ ꯑꯩ ꯅꯪꯕु ꯁꯨꯀꯤ ꯀꯤꯗꯦ ꯑꯗꯨꯝꯅ ꯍꯥꯏꯔꯛꯄꯗꯨꯗ ꯑꯃꯥꯏꯕꯗꯨꯅ ꯐꯔꯦ ꯀꯤꯗ꯭ꯔꯕꯗꯤ ꯍꯥꯏꯗꯨꯅ ꯃꯍꯥꯛꯀꯤ ꯈꯨꯖꯥꯏ ꯑꯗꯨꯗ ꯂꯩꯋꯥ ꯃꯟꯇ꯭ꯔ ꯈꯔ ꯁꯣꯜꯂꯒ ꯇꯥꯏꯔꯦꯟ ꯄꯨꯡꯐꯥꯏ ꯑꯗꯨꯗ ꯃꯟꯇ꯭ꯔ ꯈꯔ ꯁꯣꯜꯂꯒ ꯆꯟꯆꯟꯒꯤ ꯃꯁꯥ ꯑꯗꯨꯗ ꯐꯗꯠ ꯀꯟꯁꯜꯂꯛꯏ ꯑꯗꯨꯝꯅ ꯀꯟꯁꯜꯂꯛꯄ ꯑꯗꯨꯗ ꯍꯧꯖꯤꯛꯇꯤ ꯆꯟꯆꯟꯗꯣ ꯃꯍꯥꯛ ꯑꯗꯣ ꯑꯗꯨꯃꯛ ꯒ꯭ꯌꯥꯟ ꯃꯥꯡꯈ꯭ꯔꯦ ꯃꯁꯤꯗꯒꯤꯗꯤ ꯑꯃꯥꯏꯕ ꯑꯗꯨꯅ ꯍꯣꯏ ꯅꯃꯥꯏꯗ ꯑꯃꯨꯛ ꯍꯟꯅ ꯂꯩꯔꯛꯀꯅꯨ ꯆꯠꯂꯣ ꯅꯪꯒꯤ ꯅꯥꯟꯐꯝ ꯌꯧꯅꯕ ꯑꯗꯨꯃꯛ ꯆꯠꯈ꯭ꯔꯣꯀꯣ ꯍꯥꯏꯗꯨꯅ ꯁ꯭ꯀꯨꯜꯒꯤ ꯒꯦꯠ ꯑꯗꯣꯝꯗ ꯑꯣꯜꯂꯒ ꯃꯃꯥꯏ ꯑꯗꯣ ꯑꯣꯜꯂꯒ ꯌꯥꯝꯅ ꯀꯟꯅ ꯂꯥꯎꯈꯤ ꯁꯥꯇ꯭ꯔ ꯁꯥꯇ꯭ꯔꯤꯁꯤꯡ ꯑꯃꯗꯤ ꯑꯣꯖꯥꯁꯤꯡ ꯑꯗꯨꯅ ꯒꯦꯠ ꯑꯗꯣꯝꯗ ꯑꯣꯊꯣꯔꯛꯂꯒ ꯀꯅꯥ ꯂꯩꯕꯅꯣ ꯍꯥꯏꯗꯨꯅ ꯌꯦꯡꯉꯛꯏ ꯑꯗꯨꯕꯨ ꯀꯅꯥ ꯑꯃꯠꯇ ꯆꯠꯈꯤꯕ ꯑꯃꯗꯤ ꯂꯩꯕꯁꯨ ꯎꯗꯦ ꯃꯁꯤꯗꯒꯤꯗꯤ ꯑꯃꯥꯏꯕ ꯑꯗꯨꯅ ꯍꯧꯖꯤꯛꯇꯤ ꯑꯉꯥꯡ ꯅꯨꯄꯤ ꯃꯆꯥꯁꯦ ꯀꯩꯁꯨ ꯊꯣꯏꯗꯣꯛꯄ ꯇꯧꯔꯛꯂꯔꯣꯏ ꯑꯗꯨꯅ ꯌꯨꯝꯗ ꯅꯤꯡꯊꯤꯅ ꯄꯣꯊꯥꯍꯟꯕꯤꯔꯣ ꯑꯗꯨꯒ ꯂꯩꯔꯤꯕ ꯑꯉꯥꯡ ꯅꯨꯄꯥ ꯃꯆꯥ ꯅꯨꯄꯤ ꯃꯆꯥ ꯅꯈꯣꯏꯁꯨ ꯌꯨꯝꯗ ꯍꯟꯅꯔꯣ ꯇꯧꯕꯇꯕꯨ ꯉꯁꯤꯒꯤ ꯅꯨꯃꯤꯠ ꯑꯁꯤꯃꯗꯤ ꯅꯨꯃꯤꯗꯥꯡ ꯃꯄꯥꯟ ꯊꯣꯛꯄ ꯌꯥꯗꯦꯀꯣ ꯆꯠꯂꯣ ꯑꯁꯨꯝꯅ ꯍꯥꯏꯔꯛꯄꯗꯒꯤ ꯃꯌꯥꯝ ꯑꯗꯨꯁꯨ ꯃꯥꯒꯤ ꯌꯨꯝꯗ ꯃꯍꯩ ꯂꯣꯏꯅꯃꯛ ꯆꯠꯅꯈ꯭ꯔꯦ ꯆꯟꯆꯟꯁꯨ ꯃꯌꯨꯝꯂꯣꯝꯗ ꯂꯥꯛꯂꯦ ꯃꯗꯨꯒꯤ ꯃꯇꯨꯡ ꯆꯟꯆꯟꯗꯣ ꯐꯃꯨꯡ ꯑꯗꯨꯗ ꯇꯨꯃꯤꯟꯅ ꯍꯤꯞꯍꯟꯈ꯭ꯔꯦ ꯃꯇꯧ ꯑꯁꯨꯝꯅ ꯍꯧꯖꯤꯛꯇꯤ ꯁ꯭ꯀꯥꯁꯟ ꯆꯠꯂꯨꯕ ꯑꯉꯥꯡ ꯅꯨꯄꯤ ꯃꯆꯥ ꯅꯨꯄꯥ ꯃꯆꯥ ꯁꯥꯇ꯭ꯔ ꯁꯥꯇ꯭ꯔꯤ ꯄꯨꯝꯅꯃꯛ ꯑꯗꯣ ꯃꯥꯒꯤ ꯃꯌꯨꯝꯗ ꯇꯦꯛꯇ ꯀꯥꯏꯗꯅꯗꯤ ꯌꯧꯔꯛꯈꯤ ꯑꯗꯨꯕꯨ ꯅꯨꯃꯤꯠ ꯑꯗꯨꯒꯤ ꯊꯧꯗꯣꯛ ꯑꯗꯨꯒꯤ ꯋꯥꯔꯤꯗꯤ ꯉꯁꯤ ꯐꯥꯎꯕ ꯃꯈꯣꯏꯅ ꯀꯥꯎꯕ ꯂꯩꯇ꯭ꯔꯤ ꯃꯇꯧ ꯑꯁꯨꯝꯅ ꯃꯈꯣꯏꯒꯤ ꯄꯨꯟꯁꯤ ꯑꯗꯣ ꯃꯍꯧꯁꯥꯒꯤ ꯄꯨꯟꯁꯤꯗ ꯑꯃꯨꯛ ꯍꯟꯖꯤꯟꯗꯨꯅ ꯁ꯭ꯀꯨꯜ ꯀꯥꯕ ꯍꯧꯅꯔꯛꯈꯤ ꯆꯟꯆꯟꯁꯨ ꯀꯩꯁꯨ ꯊꯣꯏꯗꯣꯛꯄ ꯇꯧꯗꯅ ꯁ꯭ꯀꯨꯜ ꯆꯠꯇꯨꯅ ꯃꯍꯧꯁꯥꯒꯤ ꯄꯨꯟꯁꯤꯗ ꯍꯟꯖꯤꯟꯈ꯭ꯔꯦ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯑꯩꯅ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ